ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯕꯤꯅꯥ ꯃꯣꯏꯔꯥꯡ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯏꯃꯥ! ꯑꯣ ꯏꯃꯥ! ꯍꯧꯒꯠꯂꯣ, ꯊꯦꯡꯉꯦ ꯍꯥꯏꯕꯅꯦ, ꯅꯨꯃꯤꯠꯁꯤ ꯑꯥ ꯌꯧꯈ꯭ꯔꯦꯕ꯫ ꯍꯧꯒꯠꯂꯣ ꯏꯃꯥ ꯅꯪꯕꯣ! ꯏꯅꯝꯃ, ꯏꯃꯥꯁꯦ ꯑꯃꯨꯛꯇ ꯍꯧꯗꯣꯛꯄꯤꯔꯝꯃꯨ꯫ ꯃꯗꯣ ꯃꯁꯥ ꯄꯥꯏꯔꯒ ꯍꯧꯗꯣꯛꯇ꯭ꯔꯗꯤꯅꯦ ꯇꯥꯔꯣꯏꯗꯕꯅꯦꯕ꯫ ꯑꯩ ꯐꯥꯎꯕ ꯊꯕꯛ ꯃꯌꯥꯝ ꯑꯃ ꯂꯣꯏꯁꯤꯟꯕ ꯂꯣꯏꯔꯦ, ꯍꯧꯖꯤꯛꯐꯥꯎ ꯍꯧꯒꯠꯂꯛꯇꯦꯃꯤ꯫ ꯏꯕꯦꯝꯃ, ꯇꯨꯝꯖꯔꯁꯅꯨꯗ, ꯏꯃꯥꯗꯣ ꯇꯨꯝꯁꯤꯠ ꯐꯥꯔꯒ ꯃꯥꯏꯅ ꯍꯧꯒꯠꯆꯔꯅꯤ꯫ ꯑꯁ, ꯑꯩꯈꯣꯏ ꯏꯅꯝꯃꯁꯤꯁꯨꯕ ꯏꯃꯥꯅ ꯇꯧꯔꯤꯈꯩ ꯁꯨꯝ ꯌꯥ ꯂꯩꯔꯗꯤ ꯌꯥꯔꯣꯏꯗ꯫ ꯌꯥꯔꯦ, ꯑꯩ ꯍꯧꯗꯣꯛꯆꯧꯔꯒꯦ꯫ ꯂꯂꯩꯃ ꯏꯃꯨꯡꯗ ꯃꯃꯥꯕꯨ ꯍꯧꯗꯣꯛꯄ ꯆꯪꯂꯛꯏ꯫ ꯏꯃꯥ! ꯏꯃꯥ! ꯁꯦ ꯍꯧꯒꯠꯂꯣꯃꯤ, ꯅꯨꯃꯤꯠꯁꯤ ꯑꯥ ꯌꯧꯈ꯭ꯔꯦꯕ꯫ ꯏꯃꯥ! ꯍꯧꯒꯠꯂꯣ ꯍꯥꯏꯃꯤ꯫ ꯑꯁ, ꯀꯔꯤꯅꯣ ꯇꯧꯔꯛꯑꯗꯧꯅꯤ, ꯃꯤꯅ ꯉꯥꯏꯍꯥꯛꯇꯪ ꯇꯨꯝꯕꯁꯤꯗꯕ꯫ ꯏꯃꯥꯅ ꯑꯉꯥꯡ ꯃꯆꯥ ꯁꯥꯗꯅ ꯍꯧꯖꯤꯛꯐꯥꯎ ꯇꯨꯝꯃꯒ ꯂꯩ꯫ ꯑꯩꯈꯣꯏꯅ ꯇꯧꯒꯗꯕꯗꯨꯅ ꯏꯃꯥꯅ ꯑꯣꯏꯅ ꯇꯧ ꯂꯩ꯫ ꯍꯩ, ꯑꯩꯁꯤ ꯏꯊꯟꯇꯅꯤ, ꯅꯄꯥ ꯍꯥꯏꯔ ꯉꯟꯇꯥꯅ ꯂꯩꯈꯤꯗ꯭ꯔꯦ, ꯁꯤꯒꯟꯕ ꯑꯣꯏꯗꯅ꯫ ꯑꯗꯨꯅꯅꯦ ꯑꯩ ꯏꯅꯤꯡ ꯇꯧꯔꯤꯕꯅꯤ, ꯁꯤꯗꯧ ꯄꯨꯟꯁꯤꯁꯤꯕꯨ ꯍꯥꯏꯗꯅ꯫ ꯅꯈꯣꯏꯒꯤꯗꯤ ꯅꯨꯄꯥ ꯂꯣꯏꯅ ꯂꯩꯔꯤꯗꯅ, ꯅꯅꯝꯃꯒꯤꯁꯨ ꯅꯪ ꯇꯥꯆꯧ ꯂꯩ, ꯅꯪꯒꯤꯁꯨ ꯇꯣꯅꯥꯟꯕ ꯃꯨꯊꯤꯗꯣ ꯂꯩꯔꯤꯗꯨꯅꯤ꯫ ꯑꯗꯨꯅꯅꯦ ꯅꯈꯣꯏꯗꯤ ꯌꯨꯝ ꯑꯃ ꯄꯥꯟꯕꯒꯤ ꯅꯤꯇꯤ ꯅꯤꯌꯣꯝꯗꯣ ꯑꯗꯨꯝ ꯇꯧ꯫ ꯑꯩꯒꯤꯗꯤ ꯏꯊꯟꯇꯅꯤ ꯈꯜꯂꯨꯔꯒꯅꯦ ꯑꯩ ꯏꯔꯣꯝꯗꯣꯝ ꯏꯊꯟꯇ ꯉꯥꯏꯕꯒꯤ ꯄꯨꯛꯅꯤꯡ ꯌꯥꯝ ꯅꯨꯡꯁꯤꯀꯣ꯫ ꯑꯗꯨꯅ ꯑꯩ ꯇꯨꯝꯕꯗ ꯌꯦꯜꯂꯛꯀꯅꯨ꯫ ꯍꯩꯃꯥ, ꯏꯃꯥꯅ ꯇꯨꯝꯕꯒ ꯄꯥꯕ ꯂꯩꯇꯕꯒ ꯀꯩ ꯆꯥꯟꯅꯔꯤꯒꯦ ꯏꯃꯥ? ꯇꯨꯝꯕ ꯌꯥꯅꯅꯕ ꯄꯪꯍꯥꯏꯗ ꯍꯥꯏꯖꯤꯜꯂꯛꯀꯅꯨꯀꯣ꯫ ꯌꯥꯔꯦ, ꯈꯔ ꯇꯨꯝꯕꯗꯤ ꯍꯧꯒꯠꯂꯣꯕ꯫ ꯍꯧꯒꯠꯂꯣ ꯍꯥꯏꯔꯒ꯫ ꯍꯥꯏ, ꯅꯪꯅ ꯍꯧꯗꯣꯛꯀꯦ ꯍꯥꯏꯔꯒꯅꯅꯦ ꯅꯪꯒꯤ ꯅꯨꯄꯥ ꯑꯣꯏꯗꯧꯔꯤꯕ ꯃꯨꯊꯤꯗꯣ ꯑꯗꯨ ꯍꯦꯛ ꯍꯧꯗꯣꯛꯂꯨꯔꯣ, ꯑꯩꯉꯣꯟꯗꯗꯤ ꯑꯣꯟꯁꯤꯜꯂꯛꯀꯅꯨ꯫ ꯃꯣꯏ ꯃꯆꯥꯁꯤꯡꯁꯤꯗꯤꯅꯦ, ꯑꯁ ꯇꯧꯔꯤꯁꯤ ꯌꯦꯡꯉꯨꯅꯦ, ꯃꯥꯒꯤ ꯁꯤꯒꯨꯝꯕ ꯑꯣꯏꯗ ꯄꯥꯗꯕꯁꯦ ꯁꯨꯝ ꯉꯥꯡ ꯂꯩꯔꯗꯧꯅꯦꯕ꯫ ꯀꯣ ꯍꯧꯒꯠꯂꯣ, ꯀꯩꯗꯧꯒꯦ ꯏꯃꯥꯁꯦ? ꯁꯦ ꯍꯧꯒꯠꯂꯣꯕ ꯏꯃꯥ꯫ ꯂꯂꯩꯃꯅ ꯃꯃꯥꯒꯤ ꯁꯌꯦꯡ ꯑꯗꯨ ꯄꯥꯏꯗꯨꯅ ꯁꯤꯡꯉꯤ꯫ ꯆꯥꯎꯕꯤꯁꯨ ꯍꯧꯒꯠꯂꯣꯏꯗꯧꯒꯤ ꯌꯥꯟꯗꯨꯅ ꯂꯩ꯫ ꯁꯤ ꯏꯃꯥ, ꯁꯦ ꯍꯧꯒꯠꯂꯣꯕ, ꯌꯦꯡꯉꯨꯅꯦ ꯏꯃꯥ ꯑꯩꯁꯦ ꯀꯌꯥ ꯀꯟꯅ ꯌꯥꯜꯂꯤꯅꯣꯕ꯫ ꯏꯃꯥ! ꯁꯤꯟꯊꯥꯅ ꯆꯪꯉꯛꯇꯨꯅ, ꯍꯩꯃꯥ, ꯀꯩꯅꯣ ꯏꯕꯦꯝꯃ ꯇꯧꯔꯤꯗꯨꯗꯤ? ꯑꯩꯅ ꯌꯥꯔꯣꯏ ꯇꯨꯝꯍꯜꯂꯣꯅ ꯍꯥꯏꯔꯦꯗꯅ꯫ ꯌꯥꯔꯣꯏ ꯏꯅꯝꯃ, ꯁꯤ ꯁꯨꯝ ꯇꯨꯝꯗꯨꯅ ꯂꯩ ꯍꯥꯏꯕ꯫ ꯃꯤ ꯑꯇꯩ ꯃꯃꯥꯅ ꯉꯟꯇꯥꯅ ꯍꯧꯒꯠꯇꯅ ꯌꯨꯝ ꯑꯃꯒꯤ ꯊꯕꯛ ꯏꯪꯈꯥꯡ ꯇꯧꯗꯅ ꯂꯩꯌꯦꯕ꯫ ꯑꯩꯈꯣꯏ ꯏꯃꯥꯁꯤꯅ ꯃꯌꯥꯝꯗꯒꯤ ꯍꯦꯛꯇ ꯇꯣꯡꯉꯥꯜꯂꯤ꯫ ꯌꯥꯔꯦ, ꯀꯩꯗꯧꯔꯒꯦ, ꯇꯨꯝꯖꯁꯅꯨ꯫ ꯑꯗꯣ ꯏꯃꯥ, ꯑꯩꯈꯣꯏ ꯏꯕꯦꯝꯃꯅ ꯍꯥꯏꯁꯨ ꯍꯥꯏꯕꯅꯤ, ꯏꯃꯥ ꯍꯧꯒꯠꯄꯤꯔꯣ, ꯑꯩꯅ ꯆꯥꯛ ꯊꯣꯡꯕ ꯂꯣꯏꯔꯕꯅꯤ, ꯄꯨꯟꯅ ꯆꯥꯅꯅꯕ꯫ ꯍꯧꯒꯠꯂꯣ ꯏꯃꯥ꯫ ꯑꯁ, ꯅꯪꯁꯨ ꯑꯃꯨꯛ ꯌꯧꯔꯛꯂꯕ꯭ꯔꯥ? ꯅꯣꯏ ꯁꯤꯗꯤꯕꯀꯣ, ꯑꯩꯅ ꯉꯥꯏꯍꯥꯛꯇꯪ ꯇꯨꯝꯕꯁꯤꯗꯕ ꯅꯣꯏꯒꯤ ꯅꯋꯥꯗꯣ ꯁꯦꯟꯅꯒꯦꯗꯤ ꯂꯩꯇꯦ꯫ ꯅꯣꯏ ꯑꯩ ꯁꯦꯟꯅꯕꯗꯅꯦ ꯑꯋꯥꯕ ꯑꯣꯏꯔꯕꯅꯦꯕ ꯅꯣꯏ꯫ ꯁꯤꯟꯊꯥ ꯑꯃꯗꯤ ꯂꯂꯩꯃ ꯃꯆꯤꯟ ꯈꯨꯝꯈꯨꯝꯗꯨꯅ ꯅꯣꯛꯂꯝꯃꯤ꯫ ꯁꯤꯟꯊꯥꯅ, ꯍꯣꯏ ꯍꯣꯏ, ꯍꯧꯒꯠꯂꯣꯁꯤ ꯏꯃꯥ꯫ ꯑꯁꯨꯝꯅ ꯃꯃꯥꯕꯨ ꯍꯧꯗꯣꯛꯇꯨꯅ ꯆꯥꯛ ꯄꯨꯟꯅ ꯆꯥꯃꯤꯟꯅꯔꯝꯃꯤ꯫ ꯅꯨꯡꯊꯤꯜꯒꯤ ꯃꯇꯝ ꯑꯣꯏꯔꯛꯄꯗ ꯂꯩꯁꯥ ꯃꯊꯣꯠ ꯀꯥꯔꯛꯂꯤꯕꯤ ꯂꯂꯩꯃ ꯃꯥꯒ ꯈꯪꯅꯖꯕ ꯃꯨꯊꯤꯒ ꯎꯅꯕ ꯆꯠꯀꯦ ꯍꯥꯏꯗꯅ ꯃꯆꯨ ꯃꯆꯨꯒꯤ ꯐꯅꯦꯛ ꯌꯦꯡꯗꯨꯅ ꯂꯩꯔꯝꯃꯤ꯫ ꯃꯇꯧ ꯑꯗꯨ ꯏꯔꯥꯡ ꯐꯕꯤ ꯃꯃꯥꯅ ꯍꯦꯛ ꯎꯔꯝꯃꯤ꯫ ꯍꯩꯁ, ꯃꯥꯒꯤꯁꯤ ꯅꯨꯄꯥ ꯎꯅꯕ ꯆꯠꯇꯧꯔꯤ ꯑꯣꯏꯔꯤꯅꯤ꯫ ꯑꯩꯁꯨ ꯐꯅꯦꯛ ꯑꯍꯟꯕ ꯐꯖꯕ ꯑꯃꯅꯦ ꯏꯃꯧꯗꯒꯤ ꯂꯧꯔꯨꯈꯤꯒꯦ꯫ ꯍꯥꯏ ꯁꯤꯟꯊꯥ, ꯁꯤꯟꯊꯥ! ꯀꯔꯤ ꯍꯥꯏꯒꯦ ꯏꯃꯥ? ꯍꯥꯏ, ꯏꯃꯥꯒꯤ ꯐꯅꯦꯛꯅꯦ ꯃꯆꯨ ꯈꯔ ꯌꯥꯛꯇꯛ ꯐꯖꯕ ꯑꯝꯇ ꯄꯤꯌꯨ ꯅꯪꯉꯣꯟꯗꯒꯤ꯫ ꯅꯪꯒꯤꯗꯤ ꯑꯅꯧꯕ ꯃꯆꯨ ꯃꯃꯦꯟ ꯃꯌꯥꯝ ꯑꯃ ꯂꯩꯔꯝꯒꯅꯤ꯫ ꯂꯩꯌꯦ ꯏꯃꯥ꯫ ꯑꯗꯣ ꯏꯃꯥꯕꯨ ꯀꯔꯥꯏ ꯆꯠꯀꯦ ꯍꯥꯏꯕꯅꯣ ꯏꯃꯥ? ꯍꯥꯏ, ꯑꯩꯈꯣꯏ ꯏꯕꯦꯝꯃꯁꯦ ꯅꯨꯄꯥ ꯎꯅꯕ ꯆꯠꯇꯧꯔꯤ ꯑꯣꯏꯔ ꯃꯥꯜꯂꯦ꯫ ꯑꯗꯨꯗ ꯑꯩꯁꯨ ꯃꯇꯨꯡ ꯏꯟꯅꯔꯨꯒꯦ ꯇꯧꯅꯤ꯫ ꯍꯥꯏ, ꯀꯗꯥꯏ? ꯏꯃꯥꯅ ꯑꯄꯥꯝꯕ ꯑꯃ ꯈꯟꯒꯦ꯫ ꯍꯩꯃꯥ, ꯑꯩꯗꯤ ꯑꯇꯩꯗꯒꯤ ꯑꯣꯏꯔꯕꯣꯏ ꯈꯜꯂꯨꯔꯦ꯫ ꯏꯃꯥ, ꯀꯩꯗꯧꯕ ꯆꯠꯀꯦ ꯍꯥꯏꯅꯣ? ꯃꯤ ꯑꯉꯥꯡꯅ ꯅꯨꯄꯥ ꯎꯅꯕꯗꯨꯗ ꯏꯃꯥ ꯆꯠꯂꯕꯗꯤ ꯃꯤ ꯋꯥꯔꯤꯒ ꯑꯝꯇ ꯁꯥꯟꯅꯐꯝ ꯈꯪꯂꯔꯣꯏ꯫ ꯆꯠꯈꯤꯅꯨ ꯏꯃꯥ꯫ ꯑꯁ, ꯅꯣꯏ ꯁꯤꯗꯤꯕ, ꯑꯩꯅ ꯇꯧꯕ ꯊꯕꯛꯇ ꯌꯦꯡꯁꯤꯟꯈ꯭ꯔ ꯄꯣꯠꯅꯤ꯫ ꯀꯣꯛ ꯄꯤꯔꯧ ꯀꯩꯗꯧꯒꯦ? ꯅꯠꯇ꯭ꯔꯒ ꯅꯪꯒꯤꯁꯦ ꯅꯪꯉꯣꯟꯗꯒꯤ ꯄꯤꯅꯤꯡꯗ꯭ꯔꯤꯔꯥ? ꯑꯁ, ꯅꯠꯇꯦ ꯏꯃꯥ, ꯑꯩꯒꯤ ꯂꯩꯔꯤꯕ ꯐꯤ ꯐꯅꯦꯛ ꯃꯈꯩꯁꯦ ꯏꯃꯥꯒꯤ ꯉꯥꯛꯇꯅꯤ꯫ ꯏꯃꯥꯅ ꯁꯦꯠꯅꯤꯡꯕ ꯁꯦꯠꯄꯗ ꯀꯩꯝꯇ ꯌꯦꯠꯄ ꯂꯩꯇꯦ꯫ ꯑꯩꯅ ꯍꯥꯏꯖꯕꯗꯤ ꯏꯕꯦꯝꯃꯗꯣ ꯅꯨꯄꯥꯗꯨꯒ ꯎꯅꯕ ꯋꯥꯔꯤ ꯁꯥꯟꯅꯐꯝ ꯈꯪꯂꯔꯣꯏ ꯍꯥꯏꯕꯅꯤ ꯏꯃꯥ ꯌꯥꯎꯔꯕꯗꯤ꯫ ꯍꯥꯏ, ꯋꯥ ꯌꯥꯝ ꯉꯥꯡꯒꯅꯨ, ꯌꯥꯅꯤ꯫ ꯑꯩ ꯃꯈꯣꯏꯒꯤ ꯋꯥꯔꯤ ꯁꯥꯟꯅꯕꯗꯅꯦ ꯀꯔꯤꯝꯇ ꯌꯦꯠꯂꯣꯏ꯫ ꯑꯩꯁꯨ ꯆꯠꯅꯤꯡꯗꯅ ꯇꯧꯕꯅꯤ, ꯀꯨꯏꯔꯦꯕ ꯑꯩꯁꯨ ꯆꯠꯇꯕ꯫ ꯌꯦꯡꯉꯣꯍꯣꯏ, ꯑꯩꯈꯣꯏꯅꯅꯦ ꯂꯩꯁꯥꯕꯤ ꯐꯥꯔꯛꯄꯗ ꯅꯈꯣꯏ ꯄꯥꯕꯅ ꯍꯦꯛ ꯐꯥꯔꯒ ꯂꯧꯕꯗꯅꯦ, ꯑꯁ ꯄꯦꯟꯅ ꯂꯩꯁꯥꯕꯤꯒ ꯐꯥꯕ ꯐꯪꯉꯛꯇꯦꯗ ꯑꯩ ꯅꯪꯉꯛꯇꯦꯕ꯫ ꯑꯗꯨꯅꯅꯦ ꯑꯩꯁꯨ ꯏꯆꯥ ꯂꯩꯁꯥꯕꯤ ꯐꯥꯕꯗ ꯋꯥꯈꯜꯒꯁꯤ ꯃꯋꯣꯟ ꯈꯜꯂꯤꯃꯤꯅꯤ ꯅꯪꯕꯣ꯫ ꯍꯩꯃꯥ,
ꯑꯩꯈꯣꯏ ꯃꯥꯁꯤꯃꯕ ꯍꯣꯏꯁꯤ ꯍꯣꯏꯁꯤ ꯑꯩ ꯀꯔꯤ ꯇꯦꯛ ꯍꯥꯏꯔꯔꯣꯏ ꯁꯤꯅ ꯈꯔ ꯁꯝꯇꯛ ꯇꯧꯕꯅꯤ ꯁꯤ ꯑꯣꯏꯅ ꯁꯦꯠꯂꯨ ꯏꯃꯥꯗꯗꯤ ꯁꯤꯅ ꯂꯦꯝꯕꯅꯤ ꯑꯁꯤꯕꯨ ꯐꯅꯦꯛꯅꯦꯌꯦ ꯑꯃꯟꯕꯗꯧ ꯃꯥꯜꯂꯤ ꯃꯆꯨꯅꯦꯅ ꯑꯩꯅ ꯍꯥꯏꯕꯗꯤ ꯍꯪꯒꯥꯝ ꯃꯄꯥꯜ ꯃꯆꯨꯒꯨꯝꯕ ꯄꯤꯌꯨ ꯍꯥꯏꯕꯅꯤꯅꯦ ꯋꯥꯈꯜꯗꯗꯤ ꯑꯉꯥꯡ ꯑꯣꯏꯔꯤꯅꯤꯅꯦ ꯑꯩꯁꯦ ꯁꯤꯟꯊꯥ ꯉꯥꯡꯅꯕ ꯑꯣꯏꯔꯣꯏ ꯈꯜꯂꯗꯨꯅ ꯁꯤꯃ ꯁꯤꯕꯨꯗꯤ ꯌꯥꯔꯕ ꯑꯗꯨꯅꯤꯗꯅ ꯌꯥꯔꯦ ꯑꯗꯨꯗꯤ ꯏꯃꯥ ꯁꯤ ꯁꯦꯠꯂꯒꯦꯀꯣ ꯑꯗꯨꯒ ꯐꯖꯕ꯭ꯔꯥ ꯌꯦꯡꯉꯣ ꯆꯥꯎꯕꯤꯅ ꯐꯅꯦꯛ ꯍꯪꯒꯥꯝ ꯃꯄꯥꯜꯒꯤ ꯁꯦꯠꯂꯤꯕꯗꯨ ꯃꯆꯥꯅꯨꯄꯥꯅ ꯀꯥꯗ ꯆꯪꯂꯛꯄꯗꯨꯗ ꯎꯔꯦ ꯏꯃꯥꯗꯤ ꯀꯔꯥꯏ ꯆꯠꯇꯣꯏꯕ ꯀꯩꯅꯣ ꯐꯅꯦꯛ ꯃꯆꯨꯗꯨꯗꯤ ꯈꯤꯇꯪ ꯂꯦꯝꯕ ꯋꯥꯠꯇ꯭ꯔꯣ ꯏꯃꯥ ꯁꯤꯟꯊꯥ ꯀꯩꯅꯣ ꯅꯪꯁꯨ ꯏꯃꯥꯗꯕꯨ ꯁꯤꯒꯨꯝꯕ ꯃꯆꯨꯁꯤꯕꯨ ꯈꯔ ꯂꯦꯝꯕ ꯑꯣꯏꯅ ꯁꯦꯠꯍꯜꯂꯨ ꯌꯥꯗ꯭ꯔꯣ ꯇꯨꯃꯤꯟ ꯂꯩꯌꯨ ꯍꯩ ꯅꯨꯄꯥ ꯅꯣꯏꯅ ꯀꯔꯤ ꯈꯪꯗꯅ ꯅꯣꯏ ꯉꯥꯡꯅꯔꯤꯉꯩꯗ ꯃꯇꯝꯁꯦ ꯌꯧꯈ꯭ꯔꯦ ꯆꯠꯊꯣꯛꯑꯁꯦ ꯑꯩ ꯆꯠꯀꯦ ꯏꯃꯥ ꯉꯥꯏꯈꯣꯃꯤ ꯁꯤꯟꯊꯥ ꯏꯃꯥꯁꯤ ꯅꯪꯅ ꯑꯉꯥꯎꯕ ꯁꯦꯝꯃꯤꯔꯥ ꯍꯅꯨꯊꯪꯁꯤꯗ ꯐꯅꯦꯛ ꯃꯆꯨꯅꯦꯅ ꯃꯤꯅ ꯍꯦꯛ ꯎꯕꯗ ꯅꯣꯛꯅꯗꯧꯕ ꯅꯪ ꯁꯤꯗꯤꯕꯀꯣ ꯍꯣꯏ ꯏꯃꯥꯁꯦ ꯏꯔꯥꯡ ꯇꯧꯔꯤꯕ ꯃꯁꯥꯅ ꯈꯜꯂꯤꯅꯤ ꯑꯩꯅ ꯈꯔ ꯁꯝꯕꯝ ꯄꯤꯔꯨꯕꯗꯅꯦ ꯑꯗꯨꯗꯣ ꯑꯃꯟꯕ ꯃꯥꯜꯂꯦ ꯍꯥꯏꯗꯅ ꯌꯥꯗ꯭ꯔꯤꯅꯤ ꯑꯩꯅ ꯄꯤꯅꯤꯡꯗꯕ ꯇꯥꯔꯤꯅꯤꯅꯦ ꯑꯩꯁꯨ ꯏꯃꯥꯅ ꯄꯥꯝꯕꯗꯣ ꯑꯗꯨꯝ ꯄꯤꯔꯕ ꯑꯗꯨꯕꯨꯕ ꯅꯣꯏꯁꯤꯗꯤꯕ ꯈꯔ ꯌꯦꯡꯁꯤꯟꯈꯤꯗꯦ ꯍꯥꯏꯗꯤ ꯅꯠꯇꯦ ꯀꯔꯥꯏꯗꯅꯣ ꯏꯃꯥꯅ ꯑꯃꯨꯛ ꯆꯠꯇꯣꯏ ꯇꯧꯔꯤꯁꯤꯅ ꯑꯗꯨꯕꯨꯔꯣ ꯑꯩꯈꯣꯏ ꯏꯕꯦꯝꯃꯗꯣ ꯅꯨꯄꯥ ꯎꯅꯕ ꯆꯠꯀꯅꯤ ꯍꯥꯏꯕꯒꯤ ꯏꯪꯒꯤꯠ ꯈꯔ ꯐꯪꯕ꯭ꯔꯥ ꯈꯪꯗꯦ ꯏꯃꯥꯁꯨ ꯌꯥꯎꯔꯨꯅꯤ ꯑꯗꯨꯕꯨ ꯅꯪꯕꯨ ꯈꯔ ꯈꯥꯝꯕ ꯌꯥꯗ꯭ꯔꯣ ꯀꯔꯤꯅꯣꯅꯦ ꯑꯩꯈꯣꯏ ꯏꯃꯨꯡꯁꯤꯕꯨ ꯃꯤ ꯃꯥꯡꯗ ꯆꯣꯞꯄ ꯇꯥꯔꯤ ꯇꯧꯔꯤꯁꯤ ꯑꯝꯇ ꯈꯥꯝꯃꯨꯁꯨ ꯇꯜꯂꯦ ꯑꯩ ꯉꯝꯃꯔꯣꯏ ꯑꯩꯉꯣꯟꯗ ꯑꯃꯨꯛ ꯑꯔꯥꯟꯕ ꯇꯥꯍꯜꯂꯛꯀꯅꯤꯕ ꯈꯥꯝꯒꯦ ꯍꯥꯏꯔꯒꯅ ꯃꯈꯣꯏ ꯃꯄꯥꯟ ꯍꯦꯛ ꯈꯥꯝꯕꯤꯔꯨꯔꯣ ꯅꯪ ꯁꯤꯁꯨꯕ ꯏꯃꯥꯎ ꯆꯥꯎꯕꯤ ꯃꯆꯥꯅꯨꯄꯤ ꯂꯩꯔꯝꯗꯕꯒꯤ ꯁꯧ ꯂꯥꯎꯗꯨꯅ ꯂꯩꯔꯝꯕꯗꯒꯤ ꯃꯆꯥꯅꯨꯄꯥꯅ ꯀꯧꯔꯛꯄꯒ ꯇꯥꯟ ꯆꯥꯟꯅꯔꯨꯔꯦ ꯃꯆꯥꯅꯨꯄꯥꯗꯣ ꯑꯣꯏꯅ ꯑꯣꯟꯁꯤꯜꯂꯛꯏ ꯀꯔꯤꯅꯣ ꯏꯕꯨꯡꯉꯣ ꯅꯠꯇꯦ ꯏꯃꯥꯅ ꯆꯠꯀꯗꯧꯔꯤꯕꯗꯣ ꯑꯩꯈꯣꯏ ꯏꯕꯦꯝꯃꯒꯤ ꯅꯨꯄꯥ ꯎꯅꯕꯗꯨꯕꯨ ꯏꯃꯥꯁꯨ ꯌꯥꯎꯅꯤ ꯍꯥꯏꯁꯤꯕꯨ ꯆꯨꯝꯕ꯭ꯔꯥ ꯏꯃꯥ ꯑꯗꯨꯅꯤꯅꯦ ꯌꯥꯎꯒꯦ ꯇꯧꯕꯅꯤ ꯂꯩꯔꯝꯗ꯭ꯔꯦ ꯑꯩꯅ ꯐꯅꯦꯛ ꯈꯜꯂꯤꯉꯩꯗ ꯐꯔꯦ ꯐꯅꯗꯣ ꯑꯩꯁꯨ ꯆꯠꯀꯅꯨ ꯍꯥꯏꯒꯦ ꯇꯧꯔꯝꯕꯅꯤ ꯆꯠꯀꯅꯤꯅ ꯑꯩꯗꯤ ꯃꯈꯣꯏꯒꯤ ꯎꯅꯐꯝꯗꯣ ꯑꯩꯁꯨ ꯈꯪꯉꯤ ꯆꯠꯂꯨꯗꯧꯔꯤꯕꯅꯤ ꯑꯩ ꯍꯧꯖꯤꯛ ꯆꯠꯈꯤꯅꯨꯀꯣ ꯏꯃꯥ ꯃꯤ ꯃꯃꯥꯡꯗ ꯏꯆꯟꯅꯨꯄꯤꯗꯣ ꯌꯣꯟꯒꯅꯨ ꯀꯩꯀꯥꯟꯗꯒꯤ ꯂꯦꯝꯅ ꯂꯩꯈꯤꯗꯦ ꯍꯥꯏꯗꯗꯅ ꯇꯨꯃꯤꯟ ꯂꯩꯌꯨ ꯇꯥꯅꯤꯡꯗꯦ ꯏꯆꯥ ꯂꯩꯁꯥꯕꯤ ꯐꯥꯕ ꯍꯥꯏꯕꯁꯤꯗꯤ ꯃꯃꯥꯁꯨ ꯂꯩꯁꯥꯕꯤ ꯐꯥꯏ ꯄꯨꯟꯅ ꯂꯩꯁꯥꯕꯤ ꯐꯥꯃꯤꯟꯅꯩ ꯋꯥꯔꯤ ꯋꯥꯇꯥꯏ ꯇꯥꯊꯣꯛ ꯇꯥꯁꯤꯟ ꯇꯧꯅꯩ ꯍꯥꯏꯔꯤꯕꯅꯤ ꯈꯪꯉꯦꯗꯅ ꯅꯨꯄꯥ ꯅꯪꯅ ꯈꯪꯄꯣꯟꯗꯦ ꯀꯗꯥꯏ ꯏꯃꯧꯗꯤ ꯏꯇꯣꯝ ꯆꯠꯄ ꯅꯨꯡꯉꯥꯏꯇꯦ ꯏꯃꯧꯁꯨ ꯄꯨꯒꯦ ꯕꯦꯝꯃ ꯁꯤꯟꯊꯥ ꯂꯥꯎꯅꯦꯍꯦ ꯅꯆꯟꯅꯨꯄꯤꯒꯤ ꯅꯨꯄꯥ ꯎꯅꯕꯗꯣ ꯌꯦꯡꯉꯨꯁꯤ ꯂꯥꯎꯅꯦ ꯁꯪꯉꯨꯁꯤ ꯂꯥꯎꯅꯦꯍꯦ ꯑꯩꯅ ꯆꯠꯄ ꯌꯥꯔꯣꯏꯅ ꯈꯥꯝꯃꯒ ꯏꯃꯥꯅ ꯁꯤꯟꯊꯥ ꯑꯃ ꯍꯧꯔꯤꯁꯤꯅ ꯀꯩꯒꯤꯅꯣ ꯇꯥꯅꯤꯡꯗꯦꯀꯣ ꯏꯃꯥꯅ ꯇꯧꯕꯗꯤ ꯌꯦꯠꯀꯅꯨ ꯁꯤꯟꯊꯥ ꯂꯥꯛꯇ꯭ꯔꯤꯕ꯭ꯔꯥ ꯅꯪꯕꯣ ꯀꯩ ꯍꯥꯏꯒꯦ ꯏꯃꯥ ꯅꯆꯟꯅꯨꯄꯤꯗꯣ ꯅꯨꯄꯥ ꯎꯅꯕ ꯆꯠꯈ꯭ꯔ ꯃꯥꯜꯂꯦ ꯏꯕꯥꯅꯤꯁꯨ ꯆꯠꯂꯨꯁꯤ ꯂꯥꯎꯅꯦꯍꯦ ꯏꯃꯥ ꯑꯩ ꯇꯜꯂꯤꯗ ꯑꯩ ꯂꯩꯍꯧꯒꯦ ꯏꯃꯥ ꯂꯥꯎ ꯂꯦꯝꯁꯤꯟꯅꯔꯅꯨ ꯅꯒꯨꯟ ꯈꯪꯉꯤ ꯂꯥꯎ ꯑꯩꯈꯣꯏ ꯏꯃꯥꯁꯤꯗꯤ ꯇꯧꯅꯨꯀꯣ ꯃꯤ ꯏꯔꯥꯡ ꯌꯥꯝ ꯄꯥꯝꯕ꯭ꯔꯥ ꯍꯥꯏꯕꯨ ꯏꯃꯥ ꯆꯣꯞꯆꯅꯤ ꯍꯥꯏꯁꯤꯅꯤ ꯏꯔꯥꯡ ꯄꯥꯝꯗꯕꯕꯨ ꯀꯅꯥ ꯂꯩꯒꯦ ꯇꯥꯅꯤꯡꯗꯦ ꯂꯥꯡꯒꯅꯨ ꯅꯪꯁꯨ ꯅꯨꯄꯤ ꯉꯟꯇꯥ ꯊꯤꯔꯤꯁꯤꯅꯤ ꯏꯔꯥꯡ ꯄꯥꯝꯕꯒꯤ ꯋꯥ ꯃꯈꯥ ꯇꯥꯅꯨꯀோ ꯁꯤꯟꯊꯥ ꯑꯃꯗꯤ ꯊꯣꯏꯕ ꯈꯨꯝꯐꯝ ꯂꯩꯇꯗꯅ ꯇꯨꯃꯤꯟꯅ ꯌꯦꯡꯅꯗꯨꯅ ꯂꯦꯞꯂꯝꯃꯤ ꯆꯥꯎꯕꯤꯅ ꯃꯃꯧ ꯅꯨꯄꯤꯒꯤ ꯃꯈꯨꯠ ꯄꯥꯏꯗꯨꯅ ꯆꯤꯡꯏ ꯂꯥꯎ ꯏꯕꯦꯝꯃ ꯅꯆꯟꯅꯨꯄꯤꯗꯣ ꯍꯜꯂꯛꯄ ꯅꯍꯥꯜꯂꯅꯤ ꯁꯠ ꯆꯠꯂꯁꯤ ꯂꯥꯎ ꯑꯩꯈꯣꯏ ꯏꯕꯨꯡꯉꯣꯒ ꯉꯥꯡꯅꯗꯅ ꯂꯩꯔꯗꯤꯅꯦ ꯌꯥꯔꯔꯣꯏꯕ ꯑꯁꯨꯝꯅ ꯍꯥꯏꯔꯗꯨꯅ ꯃꯃꯧ ꯅꯨꯄꯤꯒ ꯂꯣꯏꯅꯅ ꯆꯥꯎꯕꯤ ꯃꯆꯥꯅꯨꯄꯤꯒꯤ ꯃꯅꯥꯛ ꯇꯝꯅ ꯂꯥꯛꯂꯝꯃꯤ ꯁꯤꯟꯊꯥꯅ ꯏꯃꯥꯕꯨ ꯃꯐꯝ ꯈꯪꯒꯗ꯭ꯔꯣ ꯀꯗꯥꯏꯗꯅꯣꯕ ꯍꯣꯏꯅꯦ ꯑꯩ ꯈꯪꯉꯤꯅꯦ ꯑꯩꯒꯤ ꯇꯨꯡ ꯑꯗꯨꯝ ꯏꯟꯅꯔꯛꯎ ꯅꯍꯥꯟꯁꯨ ꯑꯩ ꯆꯠꯂꯨꯔꯕꯅꯦ ꯏꯊꯟꯇ ꯃꯥꯒꯤ ꯃꯇꯨꯡ ꯏꯟꯅꯔꯒ ꯑꯗꯨꯕꯨ ꯀꯥꯏꯗꯅꯣ ꯍꯥꯏꯕ ꯏꯃꯥ ꯃꯐꯝꯗꯨ ꯐꯥꯎꯗꯤ ꯑꯩꯕꯨ ꯈꯪꯍꯜꯂꯣꯕ ꯑꯗꯨꯕꯨꯔꯣ ꯃꯃꯥꯡꯒꯤ ꯂꯩꯔꯛ ꯑꯆꯧꯕꯗ ꯈꯣꯡꯅꯥꯡ ꯄꯥꯝꯕꯤ ꯑꯆꯧꯕ ꯑꯃ ꯍꯧꯕꯗꯣ ꯈꯪꯉꯤꯗꯅ ꯑꯗꯨꯗ ꯏꯃꯥꯁꯤꯁꯨ ꯀꯃꯥꯏꯅ ꯈꯪꯉꯤꯅꯣ ꯑꯗꯨꯕꯨ ꯅꯠꯇꯦ ꯏꯃꯥ ꯑꯗꯨꯝ ꯆꯠꯄ꯭ꯔꯕ ꯆꯠꯇꯗꯤ ꯀꯩꯅꯣ ꯑꯩꯗꯤ ꯏꯆꯥ ꯁꯦꯟꯅꯕ ꯆꯠꯂꯤꯕꯅꯦ ꯑꯗꯨ ꯏꯃꯥ ꯑꯩꯈꯣꯏ ꯆꯠꯂꯒ ꯀꯩꯗꯧꯔꯨꯗꯣꯏꯅꯣ ꯍꯥꯏꯕꯅꯤ ꯅꯪ ꯇꯨꯃꯤꯟ ꯂꯩꯌꯨꯀꯣ ꯑꯩꯒꯤ ꯇꯨꯡ ꯑꯗꯨꯝ ꯏꯜꯂꯧ ꯏꯃꯥ ꯇꯧꯅꯤ ꯅꯪ ꯌꯦꯡꯉꯣ ꯑꯩꯈꯣꯏ ꯏꯃꯥꯁꯤꯗꯤꯕ ꯃꯤ ꯑꯉꯥꯡꯁꯤꯡꯗꯣ ꯏꯀꯥꯏꯕꯅ ꯂꯣꯏꯔꯅꯤ ꯍꯥꯏꯕꯅꯤ ꯏꯃꯥ ꯅꯈꯣꯡꯗꯨꯝ ꯊꯨꯅ ꯌꯥꯡꯅ ꯊꯥꯡꯂꯣ ꯊꯨꯔꯣ ꯆꯥꯎꯕꯤ ꯃꯃꯧꯒ ꯂꯣꯏꯅꯅ ꯆꯦꯟꯕꯣꯏ ꯂꯥꯛꯄꯣꯏ ꯇꯧꯗꯨꯅ ꯃꯐꯝ ꯑꯗꯨ ꯇꯝꯅ ꯌꯧꯔꯛꯂꯝꯃꯤ ꯃꯈꯣꯏꯅ ꯂꯥꯛꯄꯗꯨ ꯃꯆꯥꯅꯨꯄꯤ ꯂꯂꯩꯃꯅ ꯎꯔꯝꯃꯤ ꯑꯁꯤꯗꯤ ꯑꯩꯈꯣꯏ ꯃꯥꯒ ꯏꯅꯝꯃꯒꯅꯤꯗꯅ ꯀꯝꯗꯧꯅꯤ ꯁꯤꯗꯤ ꯇꯥꯃꯨꯊꯤ ꯆꯠꯂꯁꯤ ꯂꯥꯛꯑꯣ ꯃꯤ ꯀꯩꯗꯧꯔꯒꯦ ꯋꯥꯔꯤ ꯁꯥꯗ ꯉꯥꯏꯔꯤ ꯆꯠꯂꯁꯤ ꯍꯥꯏꯁꯤꯕꯣ ꯉꯥꯛꯐꯝꯕꯨ ꯀꯩꯗꯧꯒꯦ ꯋꯥꯔꯤ ꯁꯥꯕ ꯌꯥꯔꯣꯏꯕ ꯑꯩꯈꯣꯏ ꯏꯃꯥ ꯂꯥꯛꯑꯦ ꯍꯥꯏꯕ
ꯀꯔꯝꯗꯩꯅꯣ ꯇꯧꯔꯤꯁꯤꯅ ꯑꯩꯗꯤꯕ ꯄꯦꯜꯂꯕꯅꯤ ꯑꯁ ꯂꯥꯛꯑꯣ ꯆꯠꯂꯨꯔꯁꯤ ꯑꯅꯤꯗꯨ ꯍꯧꯒꯠꯇꯨꯅ ꯆꯦꯟꯒꯦ ꯇꯧꯏ ꯆꯥꯎꯕꯤꯅ ꯍꯥꯏ ꯉꯥꯏꯈꯣꯅꯦ ꯆꯦꯟꯈꯤꯅꯨꯅꯦ ꯍꯥꯏ ꯋꯥꯔꯤꯗꯨꯅ ꯈꯣꯏꯕꯨ ꯅꯦꯅꯥ ꯇꯥꯅ ꯁꯥꯟꯅ ꯈꯣꯟꯅ ꯍꯩ ꯏꯃꯥ ꯀꯩꯁꯨ ꯇꯧꯔꯣꯏꯌꯦ ꯍꯩ ꯕꯦꯝꯃ ꯁꯤꯟꯊꯥ ꯂꯥꯎ ꯍꯩ ꯑꯁ ꯏꯃꯥ ꯑꯩꯅ ꯉꯁꯥꯏꯅ ꯍꯥꯏꯗ꯭ꯔꯣ ꯑꯉꯥꯡꯁꯤꯡꯁꯦ ꯏꯀꯥꯏꯔ ꯃꯥꯜꯂꯦꯕ ꯍꯜꯂꯁꯤꯕ ꯏꯃꯥ ꯍꯩ ꯑꯁꯨꯛ ꯋꯥꯅ ꯆꯦꯜꯂꯛꯂꯒ ꯍꯜꯂꯁꯤꯗꯤ ꯀꯩꯅꯣ ꯍꯩ ꯃꯨꯊꯤꯌꯥ ꯅꯪꯕꯨ ꯏꯀꯥꯏꯕꯔꯅꯤ ꯏꯃꯥꯗ ꯏꯀꯥꯏꯅꯨꯀꯣ ꯏꯃꯥ ꯀꯔꯤꯁꯨ ꯈꯟꯗꯦ ꯅꯈꯣꯏꯒꯤ ꯋꯥꯔꯤ ꯁꯥꯟꯅꯐꯝ ꯊꯣꯛꯄꯗꯣ ꯑꯗꯨ ꯑꯗꯨꯝ ꯁꯥꯟꯅꯧ ꯏꯃꯥꯁꯨ ꯅꯥꯀꯟꯗ ꯑꯗꯨꯝ ꯐꯝꯒꯦ ꯂꯂꯩꯃꯅ ꯑꯁ ꯑꯩꯈꯣꯏ ꯃꯥꯁꯤꯃ ꯀꯗꯣꯝꯗꯩꯅꯣ ꯈꯪꯗꯦ ꯑꯩꯅꯗꯤ ꯎꯗꯅꯕ ꯍꯥꯏꯗꯅ ꯂꯣꯟꯅ ꯆꯦꯜꯂꯛꯑꯒ ꯀꯗꯣꯝꯗꯒꯤꯅꯣ ꯈꯪꯗꯦ ꯍꯦꯛꯇ ꯎ ꯂꯩꯔꯝꯅꯦꯕ 이놈아 그기노 이마시 부르가 라이시보 자로 밤다 뱀마 아이들기 아이는 감블락 방금만 때다 이마세 또 아이 쿠시 바이드는네 핵티싱 아이수 마통 마람다 강들 떠오르시 아이디 보고 콩코시 띵톡라가 깝닝에 와이바 누이레오 아이 잘래 나오자시 랄레이마 무티기 마쿠투 바이드싱이 사우비나 하이마 예งู니 떠오르시 하이 나이코니 노이보 나코이기 와리도 ꯑꯩꯈꯣꯏ ꯇꯥꯕ ꯌꯥꯗ꯭ꯔꯥ ꯍꯥꯏꯕꯅꯤ ꯍꯩꯃꯥ ꯑꯩꯈꯣꯏ ꯇꯥꯕ ꯌꯥꯗꯕ ꯋꯥꯔꯤꯗꯤ ꯀꯩꯀꯥꯟꯗꯒꯤ ꯁꯥꯟꯅꯔꯒ ꯍꯩ ꯃꯨꯊꯤꯅ ꯑꯩꯈꯣꯏ ꯏꯅꯦꯝꯕꯣꯛꯁꯤꯗꯤꯕ ꯂꯩꯃ ꯑꯩ ꯆꯠꯂꯦꯍꯦ ꯍꯌꯦꯡ ꯎꯅꯔꯁꯤ ꯑꯩ ꯆꯠꯂꯦꯀꯣ ꯍꯩꯃꯥ ꯆꯠꯈ꯭ꯔꯦꯅꯦꯍꯦ ꯍꯩ ꯉꯥꯏꯈꯣꯅꯦ ꯃꯨꯊꯤꯌꯥ ꯆꯠꯄ ꯌꯥꯈꯤꯔꯣꯏꯅꯦ ꯏꯃꯥ ꯋꯥ ꯍꯥꯏꯒꯗꯕ ꯂꯩꯅꯦ ꯏꯃꯥꯅ ꯂꯥꯛꯏꯁꯦ ꯑꯔꯦꯝꯕꯗ ꯇꯧꯔꯤꯁꯦ ꯉꯥꯏꯈꯣꯅꯦ ꯅꯪꯕꯣ ꯍꯩ ꯉꯥꯏꯈꯣ ꯏꯃꯤ ꯆꯥꯎꯕꯤꯅ ꯆꯦꯟꯗꯨꯅ ꯃꯨꯊꯤ ꯈꯥꯝꯂꯨꯔꯦ ꯑꯗꯨꯒ ꯃꯆꯥꯅꯨꯄꯤꯒꯤ ꯃꯅꯥꯛꯇ ꯂꯦꯞꯍꯜꯂꯤ ꯑꯇꯩ ꯃꯌꯥꯝꯗꯨꯗꯤ ꯏꯀꯥꯏꯕꯅ ꯂꯣꯏꯅꯔꯤ ꯃꯃꯥꯏ ꯃꯃꯤꯠ ꯑꯗꯨ ꯍꯩꯃꯨꯟ ꯐꯥꯔꯕ ꯍꯩꯒꯨꯝꯅ ꯉꯥꯡꯂꯤꯗꯣ ꯆꯥꯎꯕꯤ ꯃꯥꯗꯤ ꯀꯔꯤꯁꯨ ꯅꯥꯆꯨꯡꯂꯝꯗꯦ ꯂꯂꯩꯃꯅ ꯀꯔꯤꯅꯣ ꯑꯩꯈꯣꯏ ꯕꯥꯁꯤ ꯇꯧꯏꯁꯤꯕꯣ ꯑꯩꯗꯤꯕꯀꯣ ꯏꯃꯥꯁꯤꯕꯨꯗ ꯄꯨꯈ꯭ꯔꯣ ꯑꯩ ꯉꯝꯃꯣꯏꯗ ꯑꯩꯅ ꯉꯁꯤꯡ ꯂꯥꯛꯄ ꯉꯝꯄꯣ ꯅꯠꯇꯦꯕ ꯏꯃꯥꯒꯤ ꯃꯁꯥ ꯈꯨꯐꯁꯤꯒ ꯑꯩꯅ ꯄꯥꯔꯤ ꯈꯨꯄꯥꯁꯤꯒ ꯉꯝꯃꯔꯣꯏꯕ ꯑꯩ ꯍꯩ ꯅꯣꯏ ꯋꯥꯁꯣꯏ ꯉꯥꯡꯅꯨꯀꯣ ꯃꯇꯝ ꯃꯥꯡꯍꯟꯒꯅꯨ ꯁꯦꯁꯦ ꯏꯃꯥ ꯋꯥ ꯍꯥꯏꯒꯦ ꯃꯨꯟꯅ ꯇꯥꯎ ꯍꯩ ꯃꯨꯊꯤꯌꯥ ꯅꯪꯁꯨ ꯃꯨꯟꯅ ꯇꯥꯎ ꯌꯦꯡꯉꯣꯍꯩ ꯑꯩꯒꯤ ꯏꯆꯥꯅꯨꯄꯤꯒ ꯅꯪꯒ ꯅꯨꯡꯁꯤꯅꯔꯛꯂꯤꯕꯁꯦ ꯐꯅꯗꯤ ꯀꯨꯏꯔꯦ ꯏꯃꯥꯁꯨ ꯈꯪꯉꯤꯗꯣ ꯅꯈꯣꯏꯅ ꯉꯁꯤꯇꯕꯨ ꯏꯃꯧꯁꯦ ꯌꯥꯎꯔꯛꯄꯒꯤ ꯈꯔ ꯆꯤꯡꯅꯕꯣꯏ ꯂꯥꯛꯄꯣꯏ ꯇꯧꯕꯗꯅꯦ ꯑꯩ ꯂꯥꯛꯑꯦ ꯈꯪꯕꯩ ꯋꯥꯅꯤ ꯅꯣꯏꯅ ꯈꯪꯗꯕꯩ ꯋꯥꯅꯤ ꯏꯃꯥꯗꯤ ꯅꯍꯥꯟ ꯃꯈꯩꯁꯨ ꯂꯨꯝꯗꯨꯅ ꯑꯗꯨꯝ ꯃꯇꯥꯏꯗꯣ ꯅꯈꯣꯏꯒꯤ ꯋꯥꯔꯤꯗꯣ ꯑꯗꯨꯅꯅꯦ ꯅꯈꯣꯏꯅ ꯀꯔꯝ ꯀꯥꯟꯗ ꯂꯨꯍꯣꯡꯕꯗ ꯁꯣꯜꯂꯤꯕꯗೋ ꯃꯗꯨ ꯉꯁꯤꯗꯤ ꯑꯩꯒꯤ ꯏꯆꯥꯅꯨꯄꯤꯁꯦ ꯃꯨꯊꯤꯌꯥ ꯅꯪ ꯄꯨꯔꯣ ꯅꯕꯥꯅꯤ ꯆꯦꯜꯂꯣ ꯑꯗꯨꯒꯅꯦ ꯍꯌꯦꯡ ꯑꯍꯜ ꯊꯥꯔꯛꯇꯨꯅ ꯍꯥꯏꯗꯣꯛꯄ ꯂꯥꯛꯍꯜꯂꯨꯀꯣ ꯌꯥꯔꯕ꯭ꯔꯥ ꯁꯤꯟꯊꯥ ꯉꯛꯅ ꯏꯃꯥ ꯀꯩꯅꯣ ꯏꯃꯥꯕꯨ ꯉꯥꯎꯔꯕ꯭ꯔꯣ ꯑꯩꯗꯤ ꯂꯣꯏꯔꯦꯗꯅ ꯏꯀꯥꯏꯕꯅ ꯁꯤꯔꯦ ꯍꯥꯏꯕꯅꯤ ꯂꯂꯩꯃ ꯑꯃꯗꯤ ꯃꯨꯊꯤ ꯃꯈꯣꯏ ꯑꯅꯤꯁꯨ ꯅꯍꯥꯟ ꯃꯈꯩ ꯃꯈꯣꯏꯅ ꯁꯥꯟꯅꯈ꯭ꯔꯤꯕ ꯋꯥꯔꯤ ꯇꯥꯏ ꯍꯥꯏꯕꯗꯨꯗ ꯇꯤꯡꯉꯛ ꯃꯃꯤꯠ ꯑꯅꯤꯗꯨ ꯂꯥꯎꯊꯣꯛꯇꯨꯅ ꯌꯦꯡꯅꯔꯝꯃꯤ ꯃꯈꯣꯏ ꯑꯅꯤꯗꯨ ꯃꯃꯥꯅ ꯆꯦꯜꯂꯣ ꯍꯥꯏꯔꯛꯄꯗꯨꯗ ꯍꯔꯥꯎꯕꯒ ꯏꯀꯥꯏꯕꯒ ꯌꯥꯅꯈꯤꯗꯨꯅ ꯃꯗꯨꯅ ꯐꯔꯅꯤ ꯈꯟꯗꯨꯅ ꯀꯔꯤꯝꯇ ꯍꯥꯏꯔꯝꯗꯅ ꯃꯁꯥꯅ ꯈꯪꯅ ꯆꯦꯟꯈꯤꯔꯝꯃꯤ ꯑꯗꯨꯅꯤꯗꯅ ꯀꯝꯗꯧꯏ ꯅꯨꯡꯉꯥꯏꯔꯦ ꯏꯆꯥꯅꯨꯄꯤ ꯆꯦꯟꯈ꯭ꯔꯦ ꯃꯌꯨꯝ ꯄꯥꯜꯂꯅꯤ ꯅꯨꯡꯉꯥꯏꯖꯩ ꯁꯤꯟꯊꯥꯅ ꯏꯃꯥ ꯇꯞꯅ ꯉꯥꯡꯉꯣꯃꯤ ꯃꯤ ꯇꯥꯕ ꯇꯥꯔꯦ ꯂꯥꯎ ꯌꯥꯔꯦ ꯆꯠꯂꯁꯤꯕ ꯑꯩꯈꯣꯏ ꯏꯃꯥꯁꯤꯗꯤꯕ ꯄꯦꯜꯂꯕꯅꯤ ꯑꯩꯗꯤ ꯂꯥꯎꯕꯁꯦ ꯆꯠꯂꯁꯤ ꯂꯥꯎꯑꯣꯕ ꯁꯤꯟꯊꯥꯅ ꯃꯅꯦꯝꯄꯣꯛꯄꯨ ꯆꯤꯡꯗꯨꯅ ꯄꯨꯈꯤꯔꯝꯃꯤ ꯃꯌꯨꯝ ꯌꯧꯔꯕ ꯇꯨꯡꯗ ꯁꯤꯟꯊꯥ ꯃꯄꯨꯔꯣꯏꯕꯗ ꯋꯥꯔꯝ ꯄꯨꯝꯕ ꯇꯝꯂꯝꯃꯤ ꯊꯣꯏꯕ ꯃꯃꯥꯅ ꯇꯧꯔꯤꯕꯗꯨ ꯇꯥꯕꯗ ꯃꯀꯣꯛꯇ ꯃꯈꯨꯠ ꯍꯥꯞꯂꯝꯃꯤ ꯑꯁꯨꯝꯅ ꯅꯨꯃꯤꯠ ꯑꯗꯨ ꯍꯧꯈ꯭ꯔꯦ ꯃꯊꯪꯒꯤ ꯅꯨꯃꯤꯠꯅꯤ ꯇꯨꯝꯕ ꯍꯧꯒꯠꯂꯨ ꯌꯥꯗꯕ ꯆꯥꯎꯕꯤꯗꯨ ꯑꯌꯨꯛ ꯌꯦꯟꯗꯥ ꯑꯉꯟꯕꯗ ꯏꯔꯨꯒ ꯅꯥꯟꯅ ꯂꯨꯔꯗꯅ ꯐꯤ ꯑꯅꯥꯟꯕ ꯑꯃ ꯁꯦꯠꯇꯨꯅ ꯃꯪꯒꯣꯜꯗ ꯁꯦꯞꯊ ꯅꯨꯄꯤ ꯍꯩꯗꯣꯛꯄ ꯂꯥꯛꯄ꯭ꯔꯥ ꯍꯥꯏꯗꯅ ꯌꯦꯡꯗꯨꯅ ꯂꯩꯔꯝꯃꯤ ꯊꯣꯏꯕꯅ ꯏꯃꯥ ꯃꯔꯥꯏ ꯂꯥꯛꯆꯅꯤ ꯀꯩꯗꯧꯔꯒꯦ ꯑꯩꯈꯣꯏ ꯏꯃꯥꯁꯤꯁꯨꯕ ꯏꯔꯥꯡꯁꯤ ꯌꯧꯃꯟꯈ꯭ꯔꯦ ꯑꯣꯏꯕ ꯁꯨꯍꯩ ꯄꯉꯥꯡꯗ ꯉꯥꯡ ꯁꯥꯗꯅ ꯀꯔꯤ ꯈꯪꯗꯅ ꯅꯪꯅ ꯇꯥꯅꯤꯡꯗꯤ ꯆꯪꯉꯨ 이몽데 쌍우미 하이 이몽데 그래 레이크샤 하이 비엠마 신타 마반동도 톨라우라우 하이 이마와 하이게 그리 하이게 이마 하이 마코이게 할싱도 호직 파우 여럭대냐 나티 낭부 아스와이 파우 yenlu소다나 락사니다 이마 ngalito 오이리니 닝탐타기 마tam 고이바가 레실시수 얌 타리시디 하이 낭수 농안 마숙 꾸이라시디 레실 타리시디 농멍비기 오이람니네 티다 앙가우비시디 ꯊꯣꯏꯕꯅ ꯍꯣꯟꯅꯍꯥꯟ ꯃꯈꯩꯗꯤ ꯏꯃꯥꯗꯣ ꯁꯤꯒꯨꯝꯕ ꯑꯌꯨꯛꯁꯦ ꯑꯃꯨꯛꯇ ꯎꯔꯝꯈꯤꯔꯣꯏ ꯑꯗꯨꯅ ꯍꯥꯏꯔꯤ ꯑꯣꯏꯔꯝꯅꯤ ꯁꯤꯟꯊꯥ ꯉꯥꯡꯂꯨꯔꯅꯨ ꯅꯣꯏꯅ ꯑꯩꯁꯦ ꯑꯉꯥꯎꯕꯤ ꯁꯤꯔꯤꯅꯤꯅꯦ ꯍꯥꯏ ꯁꯤꯟꯊꯥ ꯅꯪꯕꯨ ꯑꯃꯨꯛꯇ ꯌꯦꯡꯂꯨꯁꯣꯏꯃꯤ ꯑꯩꯈꯣꯏ ꯃꯥꯁꯤꯃꯕ ꯍꯣꯏ ꯏꯃꯥ ꯌꯦꯡꯂꯨꯔꯒꯦ ꯁꯤꯟꯊꯥ
masinda murum soli. Karama inembo khangdeba. So yamna karan taba inembo sibo. Sibu mina tawnaba thabak laba. Masana pibusu namdan jelhanchre. Aduga ibu mi lakpa ngaiba sibu aibu. Thonga sida thoga ngayone. Aidi ba yelabani. Hana yum pandringaida mamadu yengo masa pharabasu mamadu phatrabadi tungairoi hainabada chumni. Adubu aigi inembo sidi phatabadi nate. Adubu magi karan sidani aini kairisi miki mamang. Tini mogi misisu. Lama lai. Aidi kari haini tauriside. Nupa amana. Ibema bu yumsigi miro. Nate thonga sida kaidaurami Sintha ika tawduna kumlei. Sum thonganda san jangadra haidana sum aikhoi swaida san yam janganba. Yani lengsinbiro. Ai yumsigi mauni. Phare dudi. Asi haiduna makhoi yumduna sanglaklami. Ahalsing adu lakpa ubada Saubi harauna kausili. Yani somda hekta sangbiro. Nupa amana phani Saubi na aigi isado muthida selaba natro. Saubi gi wadu tabada ahalsing adu phamphau phamdri hekta haijilakpaduda mayamdu tingak yengnarami. Sintha amadi thoiba makokta makut hapa haibdu oiri. Sintha na lona ima. Atumaina haiganu ima. Limo haiba ima. Sinthana manembokta kusapina siktuna ingit tawi adubu Saubidi adugumba ingit changma mi nate. Magi haifam thokpa makha hekta tarei. Kaideda aidi sielu sida leire. Ngarangdo angang anidu unarami ada aisu yongning mankhradana hek sen thu ure tu sina aigi mauni magi hekta makhoina sanari do kari no tarusi haidana sen thokpani ada angang anido sielo haidana aina selhanba nungaire haujikti. Saubigi wadu tabada amuka henna ngakre mayamdo. Thoiba amadi Sintha ikaiman khiduna imungda sensin khidami mimsana. Hoi inamana adumna takpibado nanaw akhogidi laibak yam phabani do. Angang masa na siyana zari. Ahan masensu thoina nungaitaba leinadrabanina numit aphabam yengduna amuk hek lakjaragi. Haima nakhoidi kaino luhongsiga haidena angang singdo nungsidaba mali. Karigi nungsidane yamna nungsi. Aina numit aphabam yeksi hairibase maduda aphabata numit lepnaraga luhongbinanaba haigi tawbani. Sinthana tathoiba kaini mana ngaglibasibo aidi kaibada loiremi chalo abuda khamusoba magi masina sia auta meluso kaidauke. Mi mangsi sopo hairo ngamoi thokpa ngamoiba ma thokpa ngangjarsanu. Sinthado pring zogi. Kaido me ina tawbisibo tokna mi mangsi ikaikheda koide. Saubina ho adoni dana adumaina ngasaina kok lobirasi hayu yadro. Ado nakhoibu ai mogi makhut yengkhodana sak saraga salo. Lakliba mi singadu Saubigi matawaduda masin kumdu noknarami. Tawriba singadu imungdagi lumdu yengliba thoiba madi Sinthana urami. Sinthana loiredana tawrisidi karinoba imarat urisibu hidibako. Sintha maraibakta makhutna thajinjai memana. Hoi nama haujikti ngai sen oidorobanina toina dum laklaga sak saradawni. Ngasidi tawhaidi hallage khoyemu. Sada tuuna aidi hayeng makai hairoi. Ngasi khak sa khona haibi wani toina laklabasu aidi bizaroi. Hoi saroge. Inama adudi aikhoi mu hallage ko. Mayamdu salasi haiduna hanakri Sinthana thuraktuna. Ima kaini mana ngangli miyamduba. Imabu kitasu kanthabiba kaidauke. Haima kaino kaidaurage aina. Thoibana fajare. Ima nang ima nang haishini. Hey Sintha kante sak thirlo isak lami. Thabak saki ngai gon sin leradi ikokse pukmam mongkhre bai. Haima kai thoksei de tawja saidone. Mema mayam yauraga masanupada wari pumba tamlami mayamdu mabuk paiba makai noglami. Hey lalai madadi khangalunu ko amuk nungai khiroi. Ai dinga saine nokni mana loiraba adane nokpa khangbada kayadi wakre. Muthina tum yabani ma ikoi ne bukto. Yai khara daga na teko yam yai phare nang nanebo wakhal tabam phanglibado yam phare. Mema masada karim nare.
Muthina, as Yari ma, me Limita no Gary, two Gidoroke. Hey, Natania, Imadi, no put a seed or me, yai, Harry Basilico, Nagin a name book door, Ibungo. Hey, no guy in him, my dear. As Kuima Simaba, Lemony Waver, Yari Gidoroke. Horen, the pity with the Puga the Basinto, Caricari no Crasiluro, Adima, Lalemaki Mamado. A tumble, Sanata, Nabian Pamani, Aduna, Imana, Krakang the Silo. Hoi the hay, sing the Dicano, Isana Hyper. Hoine, Pami, Pampam to a Wakaldo, Angang Sadam at the web. Aduna, Angang the Pampa, Atumba Gizan, Kayakeko, Ima Haki. Equima Sidiba. In a book, Ipang Pangzemani. Magay, woo, Kara, Adukaranta, we want it. Babuk the day, later. Gandhi, I saw Tabakalosiliki, Angleredi, a helmakishlagnerani. Asum na numit adu lalayma mayum na tilaglami. Matangi numit ni nubitin ba di yaro ba nubi makaido, miwangang na bahuraglami. Sa ubigi matauda karim na duna ngang na bahuraglami. No maginumit amadani, nubi kara, kaitil karubigi hansilag pagilambini, nubi mana. Hoy siya, kaino, ay ko'y mutigi manipog tumo, miro lama tawi hay niya. Ngang ni ngang wiso kang di, as, pura birani hey. Nubi mana mo. Hoy niya, aduni niya, kay ko niya, nahan, nupitin masal pa dahil putubo, kari, ay isa di, lan po bini, lan lay bini, aduna, isa giming pao ba, lalay magkauri ni kay na, mahangido, masatakat pa su yauri. Nupiya maduna, adu di, tambu tam kisida, isya, ay nanok ning liba di, yengo niya, ay ko'y napurakli ba, sana ba singdubo, mimang duda, kari talim da ni hekta, tay hek niya, liek tu na say hay ba ni. Hoy niya, aduda, mamaw doon ikay rin tawki ba to? As, angang singto, kaya di ikay na rin maduda. Aduni, ay ko'y oy ni ikay biri, mo yikan ba da? Aduni niya, as, mamaw do, utaw na ikay kre. Ay di, mamaw do gikan ba da, kaya di na ngay tre. Mana, nubi na may kudingi, oy rum gadong mataw to. Hoy niya, karan di ba? Masu, pura aroy bini. Lambida sumasunggang nakiba do, sinta mahak na kay til tulak ba da, hek ting na kido na tahaw rin. Manimpopo, migi miwangang na pamoy-kiba, minangang na bataraga, sinta, aduki matik sawning lamig. Sang sindo nagkanarasira hay bapaw kalaglami. Muigisa, ay lai hay baga, tauda kay, migi miwa ka sungang nari. Masir, isyo ni nga ito. Ay buyagta, kanarasira ne. Taugi day, masiri. Inisin, ang tangay biko ba? Nupising nga do, adum na di tarang ganing kaludaba nina, ingangang niyang turay. Mamaw nupido oirambaduda kazik pakhatsay nupi mana. Kari layrebe ma. Thawgulon kay handi khanbigano. Ine khoina ai khoi mugi miwangang nabiribido nate silba kaya phangbagi ne. He raibe ma miwangang na ba kaina ai khoi da sengbudo sum wari sanazabani. Ibe madi ngasai makai lumduna tari boide. Sumbu sumdro nangina ne pokto mige manade karandi haipet phubajak ni madu. Sintha sauna. Yari ini, masidi, ay ko'y mungi oy wapam ni. Ini ko'y na masida, kasi nung ay tabataw bino. Ay imadi, sumnatagi, pangang zabat. Nui dong na, miwangang na doon na, mabugda patawakal kan mamida na ti. Kaya, doon tawri siya mo ne. Manimog na ngangi hay doon na, saw doon na nga su tawri. Hay, apang tong na daw na niya, adum na saw doon na nga taw gano. Ko, yam hay na di. Ama na mo. Hoy niya, manimog asya, kamsan gidi hay doon na, saw doon na nga su tawri. Hahayo, noktum noksanigi. Sinthana, yari, mayam na ako'y magi maramda, miwangang na bada niya, siya kaya di pangzere, mado ay pizagi. Ay magi maramda, miwangang mado, lepiro. Hoy, bima, nangbu, naral kayam lagi niya, siya bigi kakay na, hay zabasay dugo. Sinthana, pare, mayam na, miwayam ngang naning labanina, ang nazar, adubu, Kangadaba mana, na ko'y namiwa yam ngang narabasu, ay ko'y mong dadin niya, kaso nasungdi. Sintha, petlay tok doon sa kirami, mayam doon na. Tawri siya ngunit tawri siya. Nuktum sa nindra. Asam na sintha, wag kam talay da makay, mayum dahan silag lami. Mayum yarak pada, manimbok na manggolda, nupitilag pada pura kiba, asatak mayam do, ningay da napam do na, saragalay pada ubada, sintha tap na, manimbok po kaurei. Ima, kaino, nagsasaning mo ro, si, saw, tu,
ꯁꯤꯅ ꯍꯦꯜꯂꯦ ꯍꯥꯎꯕ ꯏꯃꯥ ꯑꯩ ꯆꯥꯅꯤꯡꯗꯦ ꯏꯃꯥ ꯑꯗꯨꯝ ꯆꯥꯔꯣꯏ ꯏꯃꯥ ꯁꯤꯟꯊꯥ ꯃꯃꯤꯠꯇꯒꯤ ꯃꯄꯤ ꯇꯥꯔꯛꯏ ꯃꯃꯥꯕꯨ ꯎꯈꯤꯅꯤ ꯈꯟꯗꯨꯅ ꯇꯩꯊꯣꯛꯇꯨꯅ ꯏꯃꯨꯡꯗ ꯆꯦꯟꯁꯤꯟꯈꯤ ꯋꯥꯔꯝ ꯄꯨꯝꯕ ꯃꯥꯒꯤ ꯃꯄꯨꯔꯣꯏꯕꯗ ꯇꯝꯂꯝꯃꯤ ꯑꯩꯈꯣꯏꯁꯦ ꯀꯔꯤꯅꯣ ꯈꯔꯗꯤ ꯈꯟꯅꯕ ꯐꯕꯅꯤ ꯀꯩꯅꯣ ꯈꯟꯅꯒꯗꯧꯔꯤꯕꯁꯤꯕꯣ ꯏꯃꯥꯁꯦ ꯍꯣꯡꯗꯣꯛꯎ ꯍꯥꯏꯕ ꯌꯥꯔꯣꯏ ꯑꯗꯨꯅ ꯑꯩꯈꯣꯏꯅ ꯑꯣꯏꯅ ꯏꯃꯥꯕꯨ ꯃꯄꯥꯜ ꯊꯣꯛꯍꯜꯂꯔꯣꯏꯁꯤ ꯃꯤ ꯂꯥꯛꯄꯗꯁꯨ ꯏꯃꯥꯕు ꯋꯥꯔꯤ ꯁꯥꯜꯂꯔꯣꯏꯁꯤ ꯃꯗꯨ ꯑꯣꯏꯔꯕꯗꯤ ꯑꯩꯈꯣꯏ ꯀꯔꯤꯁꯨ ꯃꯤꯒꯤ ꯃꯤꯅꯣꯛ ꯆꯪꯂꯔꯣꯏ ꯍꯣꯏ ꯑꯗꯨꯝꯅ ꯇꯧꯔꯁꯤ ꯅꯠꯇ꯭ꯔꯕꯗꯤ ꯏꯃꯥꯗ ꯋꯥꯐꯝꯁꯦ ꯈꯪꯍꯜꯂꯨꯕ ꯇꯥꯔꯕꯗꯤ ꯁꯣꯏꯗꯅꯃꯛꯀꯤ ꯁꯥꯎꯈ꯭ꯔꯅꯤ ꯆꯠꯂꯒꯗꯨ ꯈꯠꯅꯔꯨꯒꯦ ꯍꯥꯏꯔꯅꯤ ꯆꯨꯝꯃꯤ ꯑꯗꯨ ꯁꯤꯗ ꯅꯪꯅꯗꯤ ꯑꯩꯒꯤ ꯏꯃꯥꯁꯦ ꯃꯨꯟꯅ ꯈꯪꯕꯤꯌꯨ ꯑꯩꯈꯣꯏ ꯌꯨꯝꯁꯤ ꯂꯩꯔꯤꯕ ꯃꯤꯑꯣꯏꯁꯤꯡꯅ ꯏꯃꯥꯕꯨ ꯃꯤ ꯅꯥꯟꯊꯅ ꯉꯥꯡꯕ ꯉꯝꯍꯜꯂꯣꯏꯗꯕꯅꯤ ꯆꯨꯝꯃꯤ ꯑꯩꯗꯤ ꯑꯩꯒꯤ ꯏꯅꯦꯝꯕꯣꯛꯁꯦ ꯑꯩꯕꯨ ꯍꯦꯛ ꯄꯣꯛꯄꯤꯕ ꯏꯃꯥꯃꯛꯅꯤ ꯍꯥꯏꯅ ꯈꯟꯖꯔꯤꯕꯅꯤ ꯑꯩꯗꯤ ꯀꯩꯁꯨ ꯈꯟꯗꯦ ꯏꯃꯥꯕꯨ ꯌꯥꯝ ꯅꯨꯡꯁꯤ ꯐꯔꯦ ꯑꯗꯨꯗꯤ ꯏꯃꯥꯕꯨ ꯃꯤꯅ ꯉꯥꯡꯅꯕꯁꯦ ꯇꯥꯍꯟꯗꯅ ꯃꯥꯒꯤ ꯑꯄꯥꯝꯕꯗꯁꯨ ꯊꯤꯡꯗꯅ ꯌꯨꯝꯗꯒꯤ ꯍꯦꯟꯗꯣꯛꯍꯜꯂꯔꯣꯏꯁꯤ ꯑꯗꯨ ꯑꯣꯏꯔꯕꯗꯤ ꯃꯌꯥꯝꯅꯁꯨ ꯏꯃꯥꯕꯨ ꯋꯥꯈꯜ ꯇꯥꯔꯦ ꯍꯥꯏꯅ ꯈꯜꯂꯅꯤ ꯆꯨꯝꯃꯤ ꯑꯩꯈꯣꯏ ꯏꯃꯨꯡꯒꯤ ꯅꯨꯡꯉꯥꯏꯕ ꯎꯔꯒ ꯃꯤꯌꯥꯝꯅ ꯀꯜꯂꯛꯅꯗꯨꯅ ꯉꯥꯡꯂꯤꯕꯅꯤ ꯑꯩꯈꯣꯏꯒꯤ ꯅꯨꯡꯉꯥꯏꯕ ꯏꯃꯥꯒꯤ ꯀꯔꯟꯗ ꯄꯨꯛꯂꯤ ꯄꯥꯏꯗꯨꯅ ꯅꯣꯛꯆꯕ ꯑꯩꯈꯣꯏꯒꯤ ꯏꯃꯨꯡꯒꯤ ꯑꯣꯏꯕ ꯅꯨꯡꯉꯥꯏꯕ ꯀꯌꯥꯁꯦ ꯃꯤꯌꯥꯝꯅꯗꯤ ꯑꯩꯈꯣꯏ ꯏꯃꯨꯡꯕꯨ ꯃꯤꯃꯥꯅꯗꯤ ꯍꯥꯏꯅꯤꯡꯈꯩ ꯍꯥꯏꯖꯁꯅꯨ ꯑꯩꯈꯣꯏꯅ ꯅꯤꯡꯖꯦꯜ ꯃꯥꯟꯅꯅ ꯂꯦꯞꯄꯤꯈꯩ ꯀꯩꯁꯨ ꯍꯥꯏꯕ ꯉꯝꯃꯣꯏꯗꯣꯏꯅꯤ ꯁꯤꯟꯊꯥ ꯅꯪꯁꯦ ꯑꯣꯟꯊꯣꯛꯅꯁꯨ ꯒ꯭ꯌꯥꯟ ꯇꯥꯈ꯭ꯔꯦꯗꯀꯣ ꯑꯩꯒꯤ ꯃꯥꯒꯤ ꯃꯒꯨꯜ ꯆꯞ ꯆꯥꯅ ꯈꯪꯕꯁꯨ ꯅꯪꯅꯤ ꯌꯨꯝ ꯀꯥꯏꯗꯅꯕ ꯁꯤꯟꯕꯁꯨ ꯅꯪꯅꯤ ꯑꯗꯨꯕꯨꯗꯤ ꯃꯌꯥꯝꯅ ꯀꯔꯟ ꯇꯥꯏ ꯃꯌꯥꯝꯒ ꯃꯥꯟꯅꯗꯦ ꯍꯥꯏꯔꯤꯕ ꯏꯅꯦꯝꯄꯣꯛꯁꯦ ꯃꯥꯅ ꯈꯟꯖꯕ ꯃꯈꯨꯠ ꯆꯥꯕ ꯃꯃꯧꯅꯤꯗꯅ ꯑꯁ ꯁꯤꯟꯊꯥ ꯃꯤꯑꯣꯏꯕꯁꯤꯡꯁꯦ ꯃꯤꯒꯤ ꯏꯃꯨꯡꯒꯤ ꯅꯨꯡꯉꯥꯏꯕ ꯎꯔꯒ ꯀꯜꯂꯛꯅꯕꯖꯥꯠꯅꯤꯀꯣ ꯐꯔꯦ ꯑꯗꯨꯗꯤ ꯑꯩ ꯏꯃꯥꯗꯣ ꯆꯥꯛ ꯆꯥꯅꯕ ꯑꯃꯨꯛꯇ ꯍꯥꯏꯔꯨꯈꯤꯒꯦ ꯅꯠꯇꯦ ꯏꯃꯥꯕꯨ ꯀꯩꯗꯧꯍꯧꯔꯤꯒꯦ ꯑꯗꯨꯕꯨꯔꯣ ꯉꯔꯥꯡ ꯑꯩꯈꯣꯏ ꯕꯦꯝꯃ ꯊꯤꯜꯂꯛꯄꯗ ꯄꯨꯔꯛꯄ ꯑꯆꯥ ꯑꯊꯛꯁꯤꯡꯗꯣ ꯃꯪꯒꯣꯜꯗ ꯐꯝꯂꯒ ꯆꯥꯍꯧꯕꯅꯤ ꯑꯁ ꯄꯦꯜꯂꯕꯅꯤ ꯍꯣꯏ ꯆꯠꯂꯨ ꯆꯥꯛ ꯆꯥꯅꯕ ꯇꯧꯔꯁꯤ ꯍꯥꯏꯗꯅ ꯍꯥꯏꯔꯨꯔꯣ ꯑꯩꯈꯣꯏ ꯕꯦꯝꯃꯁꯨ ꯀꯧꯕꯤꯔꯣ ꯆꯥꯛ ꯆꯥꯅꯕ ꯑꯩ ꯆꯥꯛ ꯊꯤꯕꯤꯔꯝꯂꯒꯦ ꯌꯥꯅꯤꯌꯦ ꯑꯩ ꯑꯗꯨꯝ ꯊꯤꯒꯦ ꯅꯨꯄꯥꯅꯕꯨ ꯃꯤꯔꯥ ꯁꯤꯕꯨ ꯃꯤꯅ ꯇꯧꯅꯗꯕ ꯊꯕꯛꯂꯣ ꯀꯥꯏꯗꯦ ꯆꯠꯂꯣ ꯏꯃꯥꯒꯤ ꯏꯆꯟꯒꯗꯣ ꯃꯣꯏ ꯑꯗꯨꯝ ꯀꯧꯔꯨ ꯑꯁꯨꯝꯅ ꯆꯥꯎꯕꯤꯒꯤ ꯏꯃꯨꯡ ꯅꯨꯡꯉꯥꯏꯅ ꯃꯤꯒꯤ ꯃꯤꯋꯥ ꯂꯧꯗꯅ ꯂꯩꯔꯛꯄꯅ ꯆꯥꯎꯕꯤꯕꯨ ꯃꯃꯧ ꯑꯃꯗꯤ ꯃꯆꯥꯁꯤꯡꯅ ꯀꯨꯞꯅ ꯁꯦꯟꯅꯗꯨꯅ ꯃꯄꯥꯜ ꯊꯣꯛꯍꯟꯈꯤꯗ꯭ꯔꯤ ꯑꯁꯨꯝꯅ ꯁꯨꯝ ꯂꯩꯔꯛꯄꯅ ꯃꯤꯌꯥꯝꯒꯤ ꯃꯤꯅꯣꯛꯁꯨ ꯈꯔ ꯃꯈꯩꯗꯤ ꯐꯔꯝꯃꯤ ꯅꯣꯡꯃꯒꯤ ꯅꯨꯃꯤꯠ ꯑꯃꯗꯅꯤ ꯅꯨꯃꯤꯠꯇꯨ ꯂꯂꯩꯃ ꯑꯃꯗꯤ ꯃꯨꯊꯤꯒꯤ ꯂꯨꯍꯣꯡꯕ ꯅꯨꯃꯤꯠꯅꯤ ꯃꯌꯥꯝꯗꯨ ꯃꯔꯥꯡ ꯇꯧꯅꯔꯝꯃꯤ ꯁꯤꯟꯊꯥꯅ ꯏꯃꯥꯒꯤ ꯐꯤꯁꯦ ꯑꯩꯅ ꯐꯖꯅ ꯁꯨꯗꯨꯅ ꯊꯝꯂꯕꯅꯤ ꯑꯗꯣ ꯏꯃꯥ ꯍꯣꯔꯦꯟ ꯃꯤ ꯃꯌꯥꯝ ꯇꯤꯟꯕꯗ ꯑꯩꯒꯤ ꯅꯥꯛꯇꯒꯤ ꯍꯦꯟꯗꯣꯛꯄ ꯌꯥꯗꯦꯀꯣ ꯏꯃꯥ ꯍꯣꯏ ꯑꯩꯁꯦ ꯅꯈꯣꯏ ꯃꯌꯥꯝꯅ ꯑꯗꯨꯝ ꯐꯥꯖꯤꯜꯂꯒ ꯊꯝꯕꯒ ꯆꯞ ꯃꯥꯟꯅꯔꯦ ꯏꯁ ꯀꯩꯗ ꯐꯥꯖꯤꯜꯂꯤꯕ ꯐꯥꯖꯤꯟꯗꯦ ꯏꯃꯥꯒꯤ ꯋꯥꯈꯜꯅꯅꯤ ꯁꯤ ꯐꯤꯁꯦ ꯌꯦꯡꯉꯣ ꯏꯃꯥ ꯑꯩꯗꯤ ꯈꯔ ꯃꯆꯨ ꯌꯥꯛꯄ ꯅꯠꯇ꯭ꯔꯗꯤ ꯁꯦꯠꯄ ꯉꯝꯃꯣꯏꯀꯣ ꯑꯁ ꯍꯣꯏ ꯏꯃꯥ ꯅꯨꯡꯁꯤꯕꯤ ꯉꯁꯤꯗꯤ ꯏꯃꯥꯒꯤ ꯅꯤꯡꯉꯥꯏꯗꯣ ꯇꯧꯕꯤꯔꯅꯨ ꯀꯩꯗꯧꯒꯦ ꯅꯃꯧꯅ ꯁꯤꯜꯂꯤꯕꯁꯦ ꯏꯃꯥꯒꯤ ꯆꯣꯞꯇꯅꯕꯅꯤ ꯃꯃꯥꯗꯤꯅꯦ ꯐꯤ ꯑꯉꯧ ꯃꯆꯨꯒꯤ ꯏꯟꯒꯗꯕꯅꯤ ꯑꯗꯨꯒꯅꯦ ꯐꯅꯦꯛꯅꯅꯦ ꯊꯝꯕꯥꯜ ꯂꯩꯈꯣꯛꯁꯦ ꯁꯦꯠꯀꯗꯕ ꯑꯩꯈꯣꯏꯅ ꯁꯦꯠꯂꯤꯕ ꯏꯜꯂꯤꯕ ꯐꯤꯁꯤꯡꯁꯤꯗꯤ ꯐꯖꯗꯕ ꯉꯥꯛꯇꯅꯤ ꯏꯃꯥꯅ ꯍꯦꯜꯂꯤꯕꯅꯤ ꯅꯪꯅ ꯍꯥꯏꯔꯤꯕꯁꯤꯕꯨ ꯑꯁꯦꯡꯕꯔꯅꯦ ꯑꯗꯨꯗꯤ ꯏꯃꯥ ꯁꯦꯠꯂꯒꯦ ꯐꯖꯔꯅꯤ ꯐꯖꯗꯣꯏꯅꯤ ꯏꯃꯥ ꯐꯖꯗꯣꯏꯅꯤ ꯑꯗꯣ ꯏꯃꯥ ꯑꯩꯈꯣꯏ ꯕꯦꯝꯃꯤ ꯀꯩꯅꯣ ꯑꯋꯥꯠ ꯑꯄꯥꯝꯇ ꯌꯦꯡꯈꯤꯒꯦꯀꯣ ꯍꯣꯏ ꯆꯠꯂꯨ ꯑꯁꯨꯝꯅ ꯂꯨꯍꯣꯡꯕ ꯅꯨꯃꯤꯠ ꯑꯗꯨ ꯁꯤꯟꯊꯥꯅ ꯃꯅꯦꯝꯄꯣꯛꯄꯨ ꯀꯨꯞꯅ ꯁꯦꯟꯅꯗꯨꯅ ꯀꯔꯤꯁꯨ ꯅꯨꯡꯉꯥꯏꯇꯕ ꯊꯣꯛꯍꯟꯈꯤꯗ꯭ꯔꯤ ꯂꯨꯍꯣꯡꯂ ꯃꯇꯨꯡ ꯅꯨꯃꯤꯠ ꯈꯔꯅꯤꯒꯤ ꯇꯨꯡꯗ ꯃꯦꯝꯃꯅ ꯃꯆꯥꯗ ꯂꯪꯅꯔꯛꯏ ꯍꯥꯏ ꯏꯕꯨꯡꯉꯣ ꯃꯨꯊꯤꯌꯥ ꯉꯁꯤꯅ ꯑꯩꯈꯣꯏꯕꯨ ꯏꯃꯧꯒꯤ ꯃꯌꯨꯝꯗ ꯆꯥꯛꯀꯧꯕ ꯆꯠꯀꯅꯤ ꯍꯥꯏꯕꯗꯥꯏꯅꯦ ꯉꯥꯏꯈꯣꯅꯦ ꯅꯈꯣꯏꯕꯨ ꯆꯥꯅ ꯊꯛꯅꯕ ꯑꯊꯨꯝꯕꯒꯥꯗꯣ ꯈꯔ ꯄꯨꯈꯣ ꯑꯗꯨꯁꯨ ꯍꯣꯔꯦꯟ ꯅꯅꯦꯝꯄꯣꯛꯇꯣ ꯅꯣꯏ ꯍꯦꯛ ꯂꯥꯛꯄꯒ ꯅꯣꯏꯅ ꯄꯨꯔꯒ ꯆꯠꯂꯤꯕ ꯑꯆꯥ ꯑꯊꯛꯁꯤꯡꯗꯣ ꯍꯦꯛꯇ ꯐꯥꯛꯇꯣꯛꯂꯒ ꯆꯥꯖꯔꯨꯅꯕ ꯃꯨꯊꯤꯅ ꯑꯁ ꯍꯧꯔꯕꯃꯣ ꯏꯃꯥ ꯅꯪꯒꯤ ꯋꯥꯔꯤꯁꯤꯕꯨ ꯍꯧꯕ ꯅꯠꯇꯦꯅꯦ ꯃꯈꯣꯏꯒꯤ ꯌꯨꯝꯕꯥꯟꯗꯣ ꯅꯣꯛꯅꯤꯡꯕꯩ ꯋꯥꯅꯤꯅꯦ ꯅꯅꯦꯝꯕꯣꯛꯅꯤ ꯇꯧꯔꯤꯕꯗꯣ ꯑꯍꯜ ꯑꯃ ꯑꯣꯏꯕꯒꯤ ꯑꯆꯥ ꯑꯊꯛꯇꯨꯕꯨ ꯂꯥꯏꯗ ꯀꯩꯗ ꯍꯥꯟꯅ ꯀꯠꯇꯅ ꯈꯣꯠꯇꯅ ꯇꯧꯗꯦ ꯆꯥꯅꯤꯡꯉꯦ ꯍꯥꯏꯗꯅꯕꯨ ꯍꯦꯛꯇ ꯇꯥꯞ ꯂꯥꯛꯇꯅ ꯆꯥꯏ ꯍꯥꯏꯕꯤ ꯅꯪꯅꯗꯤ ꯅꯅꯦꯝꯕꯣꯛꯅꯤ ꯍꯥꯏꯗꯅ ꯀꯟꯈꯠꯆꯔꯤꯕ ꯏꯃꯥꯅꯗꯤ ꯍꯣꯇ꯭ꯔꯣꯡ ꯍꯣꯅ ꯎꯔꯦꯅꯦ ꯏꯃꯥ ꯃꯤ ꯂꯂꯩꯃ ꯇꯥꯈꯤꯅꯤ ꯍꯥꯏꯕꯅꯤ ꯏꯃꯥꯅ ꯀꯌꯥꯝ ꯐꯔꯗꯅ ꯃꯤ ꯅꯣꯛꯅꯗꯅꯁꯨ ꯇꯧꯔꯤ ꯍꯥꯏꯕꯤꯗ ꯍꯥꯏꯁꯤꯅꯨꯀꯣ ꯏꯃꯥ ꯃꯤ ꯌꯥꯝ ꯅꯣꯛꯅꯕ꯭ꯔꯥ ꯍꯥꯏꯕꯨ ꯆꯨꯔꯨꯡꯖꯅꯤꯍꯦ
ꯍꯣꯏ ꯑꯩꯈꯣꯏꯗꯤꯅꯦ ꯀꯔꯤꯝꯇ ꯁꯨꯔꯨꯡꯉꯣꯏꯌꯦ ꯆꯠꯇꯨꯝ ꯆꯠꯂꯣ ꯅꯪꯗꯨ ꯉꯥꯡꯅꯔꯤꯕꯗꯨ ꯃꯨꯊꯤꯅ ꯃꯥꯒꯤ ꯅꯨꯄꯤ ꯇꯥꯈꯤꯅꯤ ꯈꯟꯗꯨꯅ ꯄꯥꯈꯠꯆꯩ ꯑꯗꯨꯕꯨ ꯇꯥꯕꯗꯤ ꯇꯥꯔꯝꯗ꯭ꯔꯦ ꯑꯁꯨꯝꯅ ꯑꯆꯥ ꯑꯊꯛ ꯀꯌꯥ ꯑꯃ ꯄꯨꯗꯨꯅ ꯂꯂꯩꯃ ꯃꯄꯨꯔꯣꯏꯕꯒ ꯂꯣꯏꯅꯅ ꯃꯄꯥꯝ ꯂꯝꯗꯝꯗ ꯀꯨꯝꯂꯛꯏ ꯅꯤꯡꯉꯣꯜꯅ ꯃꯄꯥꯝ ꯆꯠꯄꯗꯤ ꯍꯔꯥꯎꯖꯕꯤ ꯄꯥꯝꯖꯕꯤꯅꯤꯗꯣ ꯃꯕꯨꯡ ꯃꯅꯝꯃ ꯑꯃꯗꯤ ꯑꯄꯣꯛꯄꯤ ꯃꯃꯥꯕꯨ ꯎꯖꯔꯒ ꯃꯕꯨꯛꯅꯤꯡ ꯅꯨꯡꯉꯥꯏꯖꯩ ꯄꯦꯟꯖꯩꯗꯣ ꯅꯨꯃꯤꯠ ꯑꯗꯨ ꯃꯌꯥꯝꯗꯣ ꯍꯔꯥꯎ ꯍꯔꯥꯎꯅ ꯋꯥ ꯋꯥ ꯅꯣꯛꯇꯨꯅ ꯍꯔꯥꯎ ꯍꯔꯥꯎ ꯆꯥꯛ ꯆꯥꯅꯔꯝꯃꯤ ꯆꯥꯎꯕꯤꯅ ꯅꯨꯡꯉꯥꯏꯔꯦ ꯍꯧꯖꯤꯛꯇꯤ ꯏꯆꯥ ꯅꯤꯡꯉꯣꯜꯒ ꯏꯌꯥꯒ ꯂꯥꯛꯄꯁꯤꯗꯤ ꯏꯃꯥ ꯄꯨꯡ ꯄꯦꯜꯂꯤ ꯍꯩ ꯃꯨꯊꯤꯌꯥ ꯅꯪꯁꯨ ꯅꯅꯤꯡ ꯊꯨꯡꯂꯕꯅꯤꯅ ꯅꯨꯡꯉꯥꯏꯖꯔꯤꯅꯤ ꯏꯃꯥꯅ ꯁꯤꯡꯕꯗꯒꯤ ꯅꯠꯇ꯭ꯔꯣ ꯅꯪꯅ ꯏꯆꯥ ꯐꯪꯂꯤꯕꯁꯦ ꯂꯂꯩꯃꯅ ꯏꯃꯥ ꯀꯩꯅꯣ ꯃꯤ ꯏꯀꯥꯏꯔꯅꯤ ꯍꯦ ꯇꯨꯃꯤꯟ ꯂꯩꯌꯨ ꯀꯔꯤꯒꯤ ꯏꯀꯥꯏꯕ ꯏꯕꯨꯡꯉꯣ ꯃꯨꯊꯤꯌꯥ ꯈꯨꯝꯃꯨꯅꯦ ꯅꯪꯕꯨ ꯏꯀꯥꯏꯕ꯭ꯔꯅꯤ ꯏꯃꯥꯗ ꯏꯀꯥꯏꯅꯨꯀꯣ ꯏꯀꯥꯏꯕꯁꯦ ꯈ꯭ꯋꯥꯏꯗꯒꯤ ꯐꯠꯇꯕꯅꯤ ꯃꯨꯊꯤ ꯏꯀꯥꯏꯕꯅ ꯃꯃꯥꯏ ꯑꯗꯨ ꯅꯣꯟꯈꯠꯄ ꯉꯝꯈꯤꯗ꯭ꯔꯦ ꯇꯞꯅ ꯍꯥꯏꯔꯛꯏ ꯏꯀꯥꯏꯗꯦꯗꯩꯕ ꯏꯃꯥꯅ ꯑꯁꯦꯡꯕꯁꯨ ꯃꯉꯥꯛꯇ ꯍꯥꯏꯔꯗꯨꯕꯨ ꯀꯩ ꯈꯨꯝꯃꯨꯗꯣꯏꯅꯣ ꯊꯣꯏꯕ ꯁꯤꯟꯊꯥ ꯑꯃꯗꯤ ꯂꯂꯩꯃ ꯃꯈꯣꯏꯗꯤ ꯃꯃꯥꯒꯤ ꯃꯒꯨꯜ ꯈꯪꯕꯅꯤꯅ ꯅꯣꯛꯐꯦ ꯇꯧꯗꯨꯅ ꯃꯈꯣꯏ ꯃꯁꯦꯜ ꯌꯦꯡꯅꯗꯨꯅ ꯅꯣꯛꯅꯔꯝꯃꯤ ꯑꯗꯨ ꯃꯨꯊꯤꯗꯤ ꯑꯍꯥꯟꯕ ꯅꯨꯄꯤ ꯃꯌꯨꯝꯗ ꯂꯥꯛꯄꯒ ꯑꯣꯏꯔꯦ ꯃꯃꯥꯏꯗꯨ ꯉꯥꯡꯁꯪ ꯍꯦꯛ ꯉꯥꯡꯏ ꯅꯣꯡꯈꯠꯄ ꯉꯝꯗꯅ ꯆꯥꯛ ꯑꯗꯨ ꯑꯁꯨꯝ ꯆꯥꯕꯗ ꯄꯨꯈꯝ ꯑꯗꯨ ꯆꯥꯛ ꯑꯃꯠꯇ ꯍꯦꯛ ꯌꯥꯎꯈꯤꯗ꯭ꯔꯦ ꯃꯗꯨꯕꯨꯗ ꯆꯥꯎꯕꯤꯅ ꯃꯨꯊꯤꯌꯥ ꯅꯪꯗꯤ ꯑꯗꯨꯛ ꯌꯥꯝꯕ ꯆꯥꯛꯇꯣ ꯂꯣꯏꯅ ꯍꯦꯛ ꯆꯥꯕ ꯑꯗꯨꯅꯅꯤꯅꯦ ꯅꯪꯒꯤ ꯅꯕꯨꯛꯇꯣ ꯀꯪꯉꯦ ꯈꯜꯂꯦꯕ ꯂꯂꯩꯃꯅ ꯀꯩꯅꯣ ꯑꯩꯈꯣꯏ ꯃꯥꯁꯤꯕ ꯃꯤ ꯏꯀꯥꯏꯔꯅꯤ ꯍꯥꯏꯕꯅꯤ ꯆꯠꯂꯍꯩ ꯀꯔꯤ ꯑꯉꯥꯡꯅꯣ ꯃꯤ ꯏꯌꯥꯒ ꯋꯥꯔꯤ ꯉꯥꯛ ꯁꯥꯒꯦ ꯃꯁꯤꯅ ꯄꯪꯌꯥꯎꯗ ꯌꯥꯎꯁꯤꯜꯂꯤ ꯍꯣꯏ ꯏꯕꯦꯝꯃ ꯅꯄꯨꯔꯣꯏꯕꯁꯦ ꯉꯥꯏꯍꯥꯛꯇꯪ ꯋꯥꯏꯖꯒꯦ ꯏꯃꯥꯒꯅꯦ ꯉꯥꯏꯍꯥꯛꯇꯪ ꯋꯥꯔꯤ ꯋꯥꯇꯥꯏ ꯇꯧꯒꯦ ꯅꯪ ꯑꯃꯨꯛꯇ ꯇꯨꯃꯤꯟ ꯂꯩꯌꯨ ꯀꯔꯤꯅꯣ ꯈꯪꯗꯦꯅꯦ ꯑꯣꯟꯊꯣꯛꯅꯁꯨ ꯈꯝꯕꯟꯈ꯭ꯔꯦ ꯅꯠꯇꯦ ꯆꯥꯛꯇꯣ ꯈꯔ ꯍꯥꯞꯄꯀꯣ ꯍꯥꯏꯕ꯭ꯔꯣ ꯑꯁꯨꯝꯅ ꯃꯃꯥꯅ ꯍꯥꯏꯔꯛꯄꯗꯨꯗ ꯂꯂꯩꯃ ꯏꯀꯥꯏꯕꯅ ꯀꯔꯤꯅꯣ ꯃꯆꯥꯗꯨ ꯃꯊꯣꯡ ꯃꯔꯝ ꯈꯪꯂꯝꯗꯦ ꯆꯥꯛ ꯆꯥꯔꯤꯕꯗꯨ ꯃꯍꯥꯎ ꯂꯧꯐꯝ ꯈꯪꯗꯕ ꯍꯥꯏꯕꯗꯨ ꯑꯣꯏꯔꯦ ꯃꯨꯊꯤ ꯏꯀꯥꯏꯅ ꯈꯨꯝꯂꯛꯏ ꯌꯥꯔꯅꯤ ꯗꯩꯕ ꯑꯩ ꯁꯨꯝ ꯏꯀꯥꯏ ꯈꯛꯇꯒꯤ ꯆꯥꯁꯤꯟꯈ꯭ꯔꯦ ꯍꯩꯃ ꯑꯣ ꯏꯀꯥꯏꯔꯗꯤ ꯆꯥꯛ ꯌꯥꯝ ꯆꯥꯅꯕ ꯑꯣꯏꯔꯦ ꯃꯨꯊꯤꯁꯨ ꯃꯅꯦꯝꯕꯣꯛꯀꯤ ꯃꯇꯧ ꯈꯪꯏ ꯑꯗꯨꯅ ꯀꯔꯤꯁꯨ ꯊꯣꯏꯅ ꯐꯠꯇꯕ ꯈꯜꯂꯨꯗꯦ ꯃꯨꯊꯤꯒꯤ ꯄꯥꯎꯈꯨꯝ ꯇꯥꯕꯗ ꯃꯌꯥꯝꯗꯨ ꯋꯥ ꯂꯥꯎꯅ ꯅꯣꯛꯅꯔꯝꯃꯤ ꯆꯥꯎꯕꯤꯒꯤ ꯏꯃꯨꯡ ꯍꯔꯥꯎꯅ ꯃꯤꯌꯥꯝꯒꯤ ꯃꯤꯅꯣꯛ ꯇꯥꯗꯅ ꯃꯌꯥꯝ ꯑꯗꯨ ꯑꯃꯠꯇ ꯑꯣꯏꯅ ꯂꯩꯈꯤꯕꯅ ꯅꯣꯡꯃ ꯅꯣꯡꯃꯒꯤ ꯅꯨꯡꯉꯥꯏꯕ ꯍꯦꯟꯒꯠꯂꯛꯂꯝꯃꯤ ꯃꯤꯑꯣꯏꯕꯒꯤ ꯄꯨꯟꯁꯤꯗ ꯁꯦꯜ ꯄꯥꯏꯕ ꯈꯛꯇꯅ ꯅꯨꯡꯉꯥꯏꯕ ꯅꯠꯇꯦ ꯃꯤꯑꯣꯏꯕꯒꯤ ꯋꯥꯈꯜ ꯄꯨꯛꯅꯤꯡꯕꯨ ꯍꯔꯥꯎꯍꯟꯕ ꯅꯨꯡꯉꯥꯏꯍꯟꯕ ꯍꯥꯏꯕꯁꯤ ꯌꯥꯝꯅ ꯃꯔꯨ ꯑꯣꯏ ꯃꯔꯝ ꯑꯗꯨꯅ ꯆꯥꯎꯕꯤꯒꯤ ꯏꯃꯨꯡ ꯄꯨꯛꯆꯦꯜ ꯈꯣꯏꯖꯦꯜ ꯇꯤꯟꯅꯅ ꯀꯅꯥꯅ ꯀꯔꯤ ꯈꯜꯂꯤ ꯍꯥꯏꯕ ꯂꯣꯏꯅ ꯈꯪꯅꯗꯨꯅ ꯍꯔꯥꯎ ꯅꯨꯡꯉꯥꯏꯅ ꯆꯥꯎꯕꯤꯒꯤ ꯀꯨꯝꯍꯩꯗ ꯃꯆꯥꯁꯤꯡꯅ ꯍꯔꯥꯎꯖꯩ ꯅꯣꯛꯆꯩ ꯑꯁꯨꯝꯅ ꯅꯨꯡꯉꯥꯏꯅ ꯋꯥꯈꯜ ꯃꯥꯟꯅꯅ ꯂꯩꯕ ꯌꯨꯝꯕꯥꯟ ꯄꯨꯟꯁꯤ ꯍꯥꯏꯕꯗꯨ ꯑꯣꯏꯈꯤꯔꯝꯃꯤ